ꯌꯥ ꯑꯌ꯭ꯌꯨꯍꯟ ꯅꯥꯁ, ꯅꯥꯁ ꯍꯥꯏꯕꯁꯤ ꯃꯤꯑꯣꯏꯕ ꯀꯥꯡꯂꯨꯞꯁꯤꯕꯨ ꯀꯔꯤ ꯀꯧꯏ? ꯅꯥꯁ ꯀꯧꯏ ꯑꯥꯔꯕꯤꯗ꯫ ꯅꯥꯁ ꯍꯥꯏꯕ ꯋꯥꯍꯩꯁꯤꯗ ꯃꯤꯑꯣꯏꯕ ꯀꯣꯏꯕꯤ ꯄꯥꯔꯁꯟ ꯑꯃ ꯐꯥꯎꯕ ꯈꯥꯏꯗꯣꯛꯇꯦ꯫ ꯃꯨꯁꯂꯤꯝꯁꯨ ꯅꯥꯁꯀꯤ ꯃꯅꯨꯡꯗ, ꯍꯤꯟꯗꯨꯁꯨ ꯅꯥꯁꯀꯤ ꯃꯅꯨꯡꯗ, ꯈ꯭ꯔꯤꯁꯇꯦꯟꯁꯨ ꯅꯥꯁꯀꯤ ꯃꯅꯨꯡꯗ, ꯖꯣ ꯚꯤ ꯖꯥꯠ ꯕꯤꯖꯥꯠ, ꯄ꯭ꯔꯤꯊꯤꯕꯤꯁꯤꯗ ꯍꯤꯡꯃꯤꯟꯅꯔꯤꯕ ꯃꯤꯑꯣꯏ ꯈꯨꯗꯤꯡꯃꯛꯇ ꯃꯄꯨ ꯑꯃꯈꯛ ꯂꯩꯕ ꯃꯄꯨꯗꯨꯅ ꯍꯥꯏꯔꯤ, ꯇꯥꯏꯕꯪꯗ ꯍꯤꯡꯃꯤꯟꯅꯔꯤꯕ ꯃꯤꯑꯣꯏꯕ ꯀꯥꯡꯂꯨꯞꯇ, ꯌꯥ ꯑꯌ꯭ꯌꯨꯍꯟ ꯅꯥꯁ, ꯑꯦ ꯃꯤꯑꯣꯏꯕꯒꯤ ꯀꯥꯡꯂꯨꯞ, ꯏꯠꯇꯀꯨ ꯔꯕ꯭ꯕꯀꯨꯝ, ꯀꯤꯌꯨ ꯅꯈꯣꯏꯒꯤ ꯃꯄꯨꯕꯨ, ꯋꯥꯈ꯭ꯁꯧ, ꯑꯃꯁꯨꯡ ꯀꯤꯌꯨ, ꯌꯧꯃ, ꯀꯌꯥꯃꯠꯀꯤ ꯅꯨꯃꯤꯠꯄꯨ, ꯂꯥ ꯌꯖꯖꯤ ꯋꯥꯂꯤꯗ, ꯃꯄꯥꯅ ꯃꯇꯦꯡ ꯇꯧꯕ ꯌꯥꯔꯣꯏꯗꯕ, ꯐꯨꯀꯠꯄ ꯉꯝꯃꯔꯣꯏꯗꯕ, ꯁꯧꯒꯠꯄ ꯌꯥꯔꯣꯏꯗꯕ, ꯋꯥꯂꯥ ꯃꯧꯂꯨꯗꯨꯟ ꯍꯨꯋꯥ ꯖꯥꯖ ꯑꯟ ꯋꯥꯂꯤꯗꯤꯍꯤ ꯁꯩꯑꯥ꯫ ꯀꯌꯥꯃꯠꯀꯤ ꯅꯨꯃꯤꯠꯇ ꯕꯕꯥꯁꯤ ꯅꯦꯀꯤ ꯋꯥꯠꯂꯦ, ꯑꯋꯥꯕ ꯇꯥꯔꯦ, ꯃꯆꯥ ꯑꯩꯅ ꯉꯥꯛꯈꯠꯀꯦ, ꯌꯥꯒꯗ꯭ꯔꯥ? ꯌꯥꯔꯣꯏ꯫ ꯃꯆꯥꯗꯨ ꯑꯋꯥꯕ ꯇꯥꯔꯦ, ꯃꯄꯥꯅ ꯁꯧꯒꯠꯀꯦ, ꯌꯥꯒꯗ꯭ꯔꯥ? ꯌꯥꯔꯣꯏ꯫ ꯃꯥꯅ ꯇꯥꯟꯖꯟꯈꯤꯕ, ꯍꯣꯠꯅꯈꯤꯕ, ꯄꯨꯈꯤꯕ ꯅꯦꯀꯤ ꯑꯗꯨꯅ ꯑꯋꯥꯕꯗꯒꯤ ꯀꯟꯒꯅꯤ, ꯅꯦꯀꯤꯗꯨ ꯂꯩꯇ꯭ꯔꯕ ꯃꯤꯀꯨꯞꯇ ꯀꯅꯥ ꯑꯃ ꯐꯥꯎꯕꯅ ꯀꯟꯕ ꯉꯝꯃꯣꯏ ꯁꯤꯅꯤ꯫ ꯉꯁꯥꯏꯒꯤ ꯃꯀꯣꯛꯇ ꯅꯥꯁ ꯍꯥꯏꯔꯕꯒꯤ ꯃꯇꯨꯡꯗ اتقوا ربكم، ꯀꯤꯌꯨ ꯅꯈꯣꯏꯒꯤ ꯃꯄꯨꯕꯨ ꯍꯥꯏꯅ ꯀꯨꯔꯥꯟꯅ ꯄꯥꯎꯇꯥꯛ ꯄꯤꯔꯤꯁꯦ꯫ ꯀꯤꯕꯁꯤ ꯃꯑꯣꯡ ꯀꯔꯝꯅ ꯀꯤꯒꯅꯤ? بیٹھے بیٹھے اللہ سے ڈر، ꯐꯝꯅ ꯐꯝꯅ ꯑꯜꯂꯥꯗ ꯀꯤꯌꯨ꯫ کھڑے کھڑے اللہ سے ڈر، ꯂꯦꯞꯅ ꯂꯦꯞꯅ ꯑꯜꯂꯥꯗ ꯀꯤꯌꯨ꯫ دکان میں بیٹھے بیٹھے اللہ سے ڈر، ꯗꯨꯀꯥꯟꯗ ꯐꯝꯅ ꯐꯝꯅ ꯑꯜꯂꯥꯗ ꯀꯤꯌꯨ꯫ اور کام کرتے کرتے اللہ سے ڈر، ꯊꯕꯛ ꯇꯧꯅ ꯇꯧꯅ ꯑꯜꯂꯥꯗ ꯀꯤꯌꯨ꯫ اور بات کرتے کرتے اللہ سے ڈر، ꯋꯥ ꯉꯥꯡꯅ ꯉꯥꯡꯅ ꯑꯜꯂꯥꯗ ꯀꯤꯌꯨ꯫ ꯍꯥꯏꯕꯒꯤ ꯑꯔꯊꯗꯤ, ꯑꯜꯂꯥꯅ ꯌꯥꯗꯕ ꯉꯥꯡꯒꯅꯨ ꯕꯟꯗꯥ, ꯑꯜꯂꯥꯅ ꯌꯥꯗꯕ ꯇꯧꯒꯅꯨ ꯕꯟꯗꯥ, ꯑꯜꯂꯥꯅ ꯌꯥꯗꯕ ꯆꯠꯀꯅꯨ ꯕꯟꯗꯥ, ꯑꯜꯂꯥꯅ ꯌꯥꯗꯕ ꯃꯐꯝꯗ ꯐꯝꯒꯅꯨ ꯕꯟꯗꯥ, ꯑꯜꯂꯥꯅ ꯌꯥꯗꯕ ꯂꯝꯕꯤꯗ ꯆꯠꯀꯅꯨ ꯕꯟꯗꯥ, ꯑꯜꯂꯥꯅ ꯁꯥꯎꯒꯗꯕ ꯋꯥ ꯉꯥꯡꯒꯅꯨ ꯕꯟꯗꯥ꯫ ꯑꯗꯨꯕꯨꯅꯤ ꯐꯝꯅ ꯐꯝꯅ ꯑꯜꯂꯥꯕꯨ ꯀꯤꯌꯨ ꯍꯥꯏꯕ ꯑꯁꯤꯒꯤ ꯑꯔꯊꯗꯤ꯫ ꯕꯁ, ꯍꯤꯡꯉꯕꯅꯤ ꯏꯄꯥ ꯏꯄꯨ ꯏꯆꯤꯜ ꯏꯅꯥꯎꯁꯤꯡ꯫ ꯈꯨꯗꯝ ꯑꯣꯏꯅ ꯍꯖꯔꯠ ꯌꯨꯁꯨꯐ ꯑꯂꯩꯍꯤꯁꯁꯂꯥꯇꯨ ꯋꯁꯁꯂꯥꯝ ꯃꯍꯥꯔꯥꯅꯤ ꯖꯨꯂꯦꯈꯥꯒꯤ ꯃꯍꯜꯒꯤ ꯃꯅꯨꯡꯗ ꯖꯨꯂꯦꯈꯥ ꯑꯧꯔ ꯌꯨꯁꯨꯐ ꯃꯈꯣꯏ ꯑꯅꯤꯃꯛ ꯒꯨꯐꯇꯒꯨ ꯇꯧꯔꯤ, ꯍꯥꯏꯕꯗꯤ ꯋꯥ ꯉꯥꯡꯅꯔꯤ꯫ ꯖꯨꯂꯦꯈꯥ ꯃꯍꯥꯔꯥꯅꯤꯅ ꯃꯥꯒꯤ ꯊꯃꯣꯏꯒꯤ ꯑꯄꯥꯝꯕꯗꯨ ꯌꯨꯁꯨꯐꯇ ꯊꯝꯃꯤ꯫ ꯌꯨꯁꯨꯐꯅ ꯃꯥꯒꯤ ꯊꯃꯣꯏꯒꯤ ꯑꯄꯥꯝꯕꯗꯨꯒꯤ ꯃꯥꯌꯣꯛꯇ ꯑꯜꯂꯥ ꯂꯩ, ꯑꯜꯂꯥꯗ ꯑꯀꯤꯕ ꯊꯝꯃꯨ, ꯑꯜꯂꯥꯗ ꯀꯤꯌꯨ ꯍꯥꯏꯅ ꯄꯥꯎꯈꯨꯝ ꯄꯤꯔꯤ꯫ ꯃꯃꯩ ꯊꯪꯗ ꯌꯨꯁꯨꯐ ꯑꯂꯩꯍꯤꯁꯁꯂꯥꯇꯨ ꯋꯁꯁꯂꯥꯝ ꯖꯨꯂꯦꯈꯥ ꯃꯍꯥꯔꯥꯅꯤꯒꯤ ꯃꯈꯨꯠꯇꯒꯤ ꯅꯥꯟꯊꯣꯛꯇꯕ ꯌꯥꯗꯦ, ꯃꯈꯨꯠꯇꯒꯤ ꯅꯥꯟꯊꯣꯛꯇꯕ ꯌꯥꯗꯦ꯫ ꯀꯔꯤ ꯈꯜꯂꯛꯏ? ꯃꯐꯝꯁꯤꯗ ꯌꯨꯁꯨꯞ ꯂꯩꯕ ꯇꯥꯔꯕꯗꯤ ꯒꯨꯅꯥꯗ ꯃꯨꯕꯇꯂꯥ ꯑꯣꯏꯈꯤꯅꯤ, ꯃꯐꯝꯁꯤ ꯊꯥꯗꯣꯛꯑꯒ ꯆꯦꯜꯍꯧꯕ ꯇꯥꯔꯕꯗꯤ ꯌꯨꯁꯨꯞ ꯒꯨꯅꯥꯗꯒꯤ ꯍꯤꯡꯒꯅꯤ ꯍꯥꯏꯕꯒꯤ ꯋꯥꯈꯜ ꯃꯉꯣꯟꯗ ꯂꯥꯛꯄ ꯃꯤꯀꯨꯞꯇ, ꯃꯦꯍꯦꯜ ꯅꯨꯡꯉꯥꯏꯈ꯭ꯔꯕ ꯖꯨꯂꯦꯈꯥꯒꯤ ꯃꯦꯍꯦꯜꯗꯣ ꯃꯗꯨꯒꯤꯗꯨꯕꯨ ꯊꯥꯗꯣꯛꯑꯒ ꯌꯨꯁꯨꯞ ꯑꯂꯩꯍꯤ ꯁꯂꯥꯇꯨ ꯁꯂꯥꯝꯅ ꯆꯦꯟꯈꯤ꯫ ꯈꯨꯗꯝ ꯄꯤꯕꯒꯤ ꯋꯥꯅꯤ꯫ ꯑꯩꯅ ꯌꯨꯁꯨꯞ ꯑꯃꯗꯤ ꯖꯨꯂꯦꯈꯥꯒꯤ ꯋꯥꯔꯤ ꯊꯝꯖꯕꯒꯤ ꯋꯥ ꯅꯠꯇꯦ꯫ ꯌꯨꯁꯨꯞ ꯑꯂꯩꯍꯤ ꯁꯂꯥꯇꯨ ꯁꯂꯥꯝꯅ ꯖꯨꯂꯦꯈꯥꯒꯤ ꯏꯃꯨꯡꯗꯒꯤ, ꯖꯨꯂꯦꯈꯥꯒꯤ ꯃꯦꯍꯦꯜꯗꯒꯤ ꯃꯥꯅ ꯆꯦꯟꯊꯣꯛꯈꯤꯕꯁꯦ ꯀꯔꯤꯒꯤꯗꯃꯛꯇ ꯆꯦꯟꯊꯣꯛꯄꯅꯣ ꯍꯥꯏꯕ ꯃꯇꯝꯗ, ꯃꯐꯝ ꯑꯗꯨꯗ ꯂꯩꯁꯤꯟꯕ ꯇꯥꯔꯕꯗꯤ ꯒꯨꯅꯥꯗ ꯃꯨꯕꯇꯂꯥ ꯑꯣꯏꯔꯨꯅꯤ꯫ ꯒꯨꯅꯥ ꯑꯗꯨ ꯀꯤꯕꯒꯤꯗꯃꯛꯇ ꯌꯨꯁꯨꯞ ꯑꯂꯩꯍꯤ ꯁꯂꯥꯇꯨ ꯋꯁꯁꯂꯥꯝꯅ ꯖꯨꯂꯦꯈꯥꯒꯤ ꯃꯅꯥꯛ ꯑꯃꯗꯤ ꯖꯨꯂꯦꯈꯥꯒꯤ ꯃꯦꯍꯦꯜ ꯑꯗꯣ ꯃꯗꯨ ꯊꯥꯗꯣꯛꯑꯒ ꯆꯦꯟꯕꯅꯤ꯫ ꯃꯑꯣꯡ ꯑꯁꯤꯒꯨꯝꯅ ꯑꯥꯖ ꯑꯩꯈꯣꯏ ꯈꯨꯗꯤꯡꯃꯛꯅ ꯇꯥꯏꯕꯪꯒꯤ ꯄꯨꯟꯁꯤꯗ ꯄꯨꯟꯁꯤ ꯃꯇꯦꯛ ꯈꯔ ꯄꯤꯔꯤꯉꯩ ꯃꯇꯝꯁꯤꯗ ꯂꯩꯐꯝꯁꯨ ꯌꯦꯡꯍꯧꯁꯤ, ꯐꯝꯐꯝꯁꯨ ꯈꯜꯍꯧꯁꯤ, ꯍꯤꯞꯐꯝꯁꯨ ꯌꯦꯡꯍꯧꯁꯤ, ꯑꯃꯁꯨꯡ ꯆꯥꯐꯝꯁꯨ ꯌꯦꯡꯍꯧꯁꯤ, ꯆꯠꯐꯝꯁꯨ ꯌꯦꯡꯍꯧꯁꯤ, ꯐꯝꯐꯝꯁꯨ ꯌꯦꯡꯍꯧꯁꯤ꯫ ꯑꯗꯨꯒꯤꯗꯨ ꯌꯦꯡꯉꯕ ꯃꯇꯨꯡꯗ ꯑꯐꯕ ꯐꯝꯐꯝꯗꯨ ꯄꯥꯝꯒꯅꯤ꯫ ꯀꯅꯥꯅ ꯄꯥꯝꯗꯕ ꯂꯩꯔꯣꯏ, ꯄꯥꯝꯒꯅꯤ꯫ ꯑꯐꯕ ꯐꯝꯐꯝ ꯑꯗꯨ ꯈꯛꯇ ꯊꯤꯔꯒ ꯐꯝꯈꯤꯕ ꯇꯥꯔꯕꯗꯤ, ꯏꯟꯁꯥ ꯑꯜꯂꯥꯍ ꯁꯨꯝꯃ ꯏꯟꯁꯥ ꯑꯜꯂꯥꯍ, ꯌꯨꯁꯨꯞ ꯑꯂꯩꯍꯤ ꯁꯂꯥꯇꯨ ꯋꯁꯁꯂꯥꯝꯅ ꯒꯨꯅꯥꯗ ꯃꯨꯕꯇꯂꯥ ꯑꯣꯏꯔꯨꯗꯧꯔꯦꯀꯣ ꯃꯐꯝꯁꯤꯗ ꯂꯩꯁꯤꯜꯂꯒꯗꯤ ꯍꯥꯏꯅ ꯆꯦꯟꯊꯣꯛꯈꯤꯕ ꯃꯇꯝꯗ, ꯑꯜꯂꯥꯍꯒꯤ ꯔꯍꯃꯠ ꯐꯪꯈꯤꯕ ꯑꯗꯨꯝ ꯇꯧꯗꯅ, ꯏꯟꯁꯥ ꯑꯜꯂꯥꯍ, ꯑꯩꯈꯣꯏꯁꯨ ꯑꯜꯂꯥꯍꯒꯤ ꯔꯍꯃꯠ ꯐꯪꯒꯅꯤ꯫ ꯀꯔꯝꯕ ꯃꯇꯝꯗ ꯔꯍꯃꯠ ꯂꯥꯛꯀꯅꯤ? ꯁꯀꯔꯥꯠꯀꯤ ꯃꯇꯝꯗ ꯂꯥꯛꯀꯅꯤ꯫ ꯀꯔꯝꯕ ꯃꯇꯝꯗ ꯔꯍꯃꯠ ꯂꯥꯛꯀꯅꯤ? ꯁꯋꯥꯜ ꯖꯋꯥꯕꯀꯤ ꯃꯇꯝꯗ ꯂꯥꯛꯀꯅꯤ꯫ ꯀꯔꯝꯕ ꯃꯇꯝꯗ ꯔꯍꯃꯠ ꯂꯥꯛꯀꯅꯤ? ꯄꯨꯜꯁꯤꯔꯥꯠꯀꯤ ꯊꯣꯡ ꯂꯥꯟꯕꯗ ꯂꯥꯛꯀꯅꯤ꯫ ꯀꯔꯝꯕ ꯃꯇꯝꯗ ꯔꯍꯃꯠ ꯂꯥꯛꯀꯅꯤ? ꯃꯤꯖꯥꯟꯒꯤ ꯈꯜ, ꯅꯦꯀꯤ ꯑꯃꯁꯨꯡ ꯕꯗꯤ ꯑꯣꯟꯕ ꯃꯇꯝꯗ ꯔꯍꯃꯠ ꯂꯥꯛꯀꯅꯤ꯫ ꯑꯗꯨꯒꯤ ꯏꯟꯁꯥꯟꯗꯣ, ꯑꯗꯨꯒꯤ ꯕꯟꯗꯥꯗꯣ ꯃꯥꯏ ꯄꯥꯛꯄ ꯕꯟꯗꯥ ꯑꯣꯏꯒꯅꯤ, ꯏꯟꯁꯥ ꯑꯜꯂꯥꯍ꯫ ꯑꯗꯨꯒꯤ ꯃꯑꯣꯡꯗꯣ ꯑꯩꯈꯣꯏ ꯈꯨꯗꯤꯡꯃꯛꯇ ꯑꯜꯂꯥꯍꯅ ꯑꯣꯏꯍꯟꯕꯤꯁꯅꯨ, ꯑꯣꯔ ꯑꯩꯈꯣꯏ ꯈꯨꯗꯤꯡꯃꯛꯇ ꯅꯦꯀꯤꯒꯤ ꯊꯕꯛ ꯈꯛꯇ ꯇꯧꯕꯒꯤ ꯄꯥꯡꯒꯜ ꯄꯤꯕꯤꯁꯅꯨ, ꯒꯨꯅꯥꯒꯤ ꯊꯕꯛ ꯑꯃ ꯐꯥꯎꯕ ꯇꯧꯕꯒꯤ ꯄꯥꯡꯒꯜꯗꯣ ꯑꯩꯈꯣꯏꯗꯒꯤ ꯑꯜꯂꯥꯍꯅ ꯂꯧꯊꯣꯛꯄꯤꯁꯅꯨ, ꯏꯄꯥ ꯏꯄꯟ ꯏꯆꯤꯜ ꯏꯅꯥꯎꯁꯤꯡ꯫ ꯌꯨꯁꯨꯐ ꯑꯂꯩꯍꯤꯁꯁꯂꯥꯇꯨ ꯋꯁꯁꯂꯥꯝꯅ ꯖꯨꯂꯦꯈꯥꯒꯤ ꯃꯍꯜꯗꯒꯤ ꯆꯦꯜꯂꯛꯄ ꯃꯇꯝꯗ, ꯃꯍꯜꯗꯨꯒꯤ ꯈꯤꯔꯀꯤ ꯑꯃꯗꯤ ꯊꯣꯡ ꯂꯣꯏꯅꯃꯛ ꯂꯣꯟꯈ꯭ꯔꯕꯅꯤ, ꯂꯣꯏꯅꯃꯛ ꯂꯣꯟꯈ꯭ꯔꯕꯅꯤ꯫ ꯌꯨꯁꯨꯐ ꯑꯂꯩꯍꯤꯁꯁꯂꯥꯇꯨ ꯋꯁꯁꯂꯥꯝꯅ ꯈꯤꯔꯀꯤ ꯑꯃ ꯇꯝꯅ ꯆꯦꯜꯂꯛꯄ ꯃꯇꯝꯗ, ꯂꯣꯟꯈꯤꯕ ꯈꯤꯔꯀꯤꯗꯣ ꯃꯗꯨꯒꯤꯗꯣ ꯃꯁꯥ ꯃꯇꯣꯝꯇꯅ ꯑꯣꯇꯣꯃꯦꯇꯤꯛ ꯍꯥꯡꯗꯣꯛꯂꯒ ꯌꯨꯁꯨꯐ ꯑꯂꯩꯍꯤꯁꯁꯂꯥꯇꯨ ꯋꯁꯁꯂꯥꯝ ꯃꯍꯜꯒꯤ ꯃꯄꯥꯟꯗ ꯌꯧꯊꯣꯛꯈꯤ꯫ ꯃꯍꯜꯒꯤ ꯃꯄꯥꯟꯗ ꯌꯧꯊꯣꯛꯈꯤꯕꯁꯦ ꯀꯅꯥꯅ ꯌꯧꯊꯣꯛꯍꯟꯕꯅꯣ? ꯑꯜꯂꯥꯍꯅ ꯌꯧꯊꯣꯛꯍꯟꯕꯅꯤ꯫ ꯀꯅꯥꯅ ꯂꯣꯜꯂꯤꯕ ꯈꯤꯔꯀꯤꯗꯣ ꯍꯥꯡꯗꯣꯛꯄꯅꯣ? ꯑꯜꯂꯥꯍꯅ ꯍꯥꯡꯗꯣꯛꯄꯅꯤ꯫ ꯖꯕ ꯑꯐꯕꯒꯤꯗꯃꯛꯇ ꯇꯧꯔꯤꯕ ꯅꯨꯄꯥ ꯅꯨꯄꯤꯁꯤꯡ ꯑꯗꯨꯒꯤ ꯃꯇꯦꯡꯗꯣ ꯑꯜꯂꯥꯍꯅ ꯄꯥꯡꯒꯅꯤ꯫ ꯌꯨꯁꯨꯐ ꯑꯂꯩꯍꯤꯁꯁꯂꯥꯇꯨ ꯋꯁꯁꯂꯥꯝꯅ ꯖꯨꯂꯦꯈꯥꯒꯤ ꯃꯅꯥꯛꯇꯒꯤ ꯒꯨꯅꯥꯕꯨ ꯀꯤꯕꯗꯨꯒꯤ ꯆꯦꯟꯊꯣꯔꯛꯑꯒ ꯈꯤꯔꯀꯤ ꯇꯝꯅ ꯆꯦꯟꯊꯣꯔꯛꯄ ꯃꯇꯝꯗ ꯂꯣꯜꯂꯤꯕ ꯈꯤꯔꯀꯤꯗꯣ ꯃꯁꯥ ꯃꯇꯣꯝꯇꯅ ꯑꯣꯇꯣꯃꯦꯇꯤꯛ ꯍꯥꯡꯗꯣꯛꯈꯤꯕꯁꯦ ꯃꯥꯅ ꯍꯥꯡꯗꯣꯛꯄ ꯉꯝꯕ ꯅꯠꯇꯦ꯫ ꯀꯅꯥꯅ ꯍꯥꯡꯗꯣꯛꯄꯅꯣ? ꯑꯜꯂꯥꯍꯅ ꯍꯥꯡꯗꯣꯛꯄꯤꯕꯅꯤ꯫ ꯑꯩꯒꯤ ꯌꯨꯁꯨꯐ ꯒꯨꯅꯥꯗꯒꯤ ꯆꯦꯜꯂꯛꯑꯦ, ꯑꯩꯒꯤ ꯌꯨꯁꯨꯐ ꯒꯨꯅꯥ ꯇꯧꯕꯗꯒꯤ ꯀꯤꯕꯗꯒꯤ ꯆꯦꯜꯂꯛꯑꯦ, ꯑꯗꯨꯅ ꯈꯤꯔꯀꯤ ꯍꯥꯡꯗꯣꯛꯇꯕ ꯇꯥꯔꯕꯗꯤ ꯖꯨꯂꯦꯈꯥꯅ ꯃꯥꯕꯨ ꯄꯤꯛ ꯑꯞ ꯇꯧꯈ꯭ꯔꯅꯤ꯫ ꯑꯗꯨꯅ ꯈꯤꯔꯀꯤ ꯍꯥꯡꯗꯣꯛꯂꯒ ꯃꯄꯥꯟꯗ ꯄꯨꯊꯣꯛꯀꯗꯕꯅꯤ ꯍꯥꯏꯅ ꯑꯜꯂꯥꯍꯒꯤ ꯔꯍꯃꯠ ꯀꯔꯝꯅ ꯌꯨꯁꯨꯐ ꯑꯂꯩꯍꯤꯁꯁꯂꯥꯇꯨ ꯋꯁꯁꯂꯥꯝꯕꯨ ꯈꯤꯔꯀꯤ ꯑꯜꯂꯥꯍꯅ ꯍꯥꯡꯗꯣꯛꯂꯒ ꯃꯄꯥꯟꯗ ꯄꯨꯊꯣꯛꯈꯤ꯫ ꯃꯄꯥꯟꯗ ꯄꯨꯊꯣꯛꯈꯤ꯫ ꯏꯟꯁꯥ ꯑꯜꯂꯥꯍ ꯌꯨꯁꯨꯐꯇ ꯁꯤꯒꯤ ꯍꯛꯁꯤ, ꯁꯤꯒꯤ ꯋꯥꯐꯝꯁꯤ ꯂꯩꯔꯦ, ꯑꯩꯈꯣꯏꯗꯗꯤ ꯂꯩꯔꯣꯏ ꯍꯥꯏꯅꯤꯡꯉꯥꯏ ꯍꯥꯏꯕꯁꯦ ꯃꯁꯤ ꯑꯩꯈꯣꯏꯅ ꯍꯥꯏꯕ ꯌꯥꯕ꯭ꯔꯥ, ꯏꯄꯥ ꯏꯄꯨ ꯏꯆꯤꯟ ꯏꯅꯥꯎꯁꯤꯡ? ꯌꯥꯗꯦ꯫ ꯃꯔꯝꯗꯤ ꯑꯩꯈꯣꯏꯗꯁꯨ ꯔꯍꯃꯠ ꯑꯗꯨ ꯃꯗꯨ ꯑꯗꯨꯝ ꯂꯩꯒꯅꯤ, ꯑꯩꯈꯣꯏꯗꯁꯨ ꯔꯍꯃꯠ ꯂꯩꯒꯅꯤ꯫ ꯅꯨꯄꯥ ꯑꯃꯅ ꯃꯁꯖꯤꯗꯇ ꯅꯃꯥꯖ ꯁꯣꯟꯕ ꯆꯠꯄ ꯅꯠꯇꯕ, ꯃꯥꯗꯤ ꯀꯗꯥꯏꯗ? ꯕꯖꯥꯔꯗ ꯁꯤꯡ ꯃꯄꯨꯜ ꯑꯃꯈꯛꯇꯪ ꯆꯥꯛ ꯊꯣꯡꯅꯅꯕꯒꯤ ꯂꯩꯒꯦꯅ ꯆꯠꯄ ꯃꯇꯝꯗꯨꯗ, "ꯑꯜꯂꯥꯍꯨ ꯑꯛꯕꯔ, ꯑꯜꯂꯥꯍꯨ ꯑꯛꯕꯔ, ꯑꯜꯂꯥꯍꯨ ꯑꯛꯕꯔ, ꯑꯜꯂꯥꯍꯨ ꯑꯛꯕꯔ", ꯑꯖꯥꯟꯒꯤ ꯈꯣꯟꯖꯦꯜ ꯂꯝꯂꯛꯇ ꯕꯖꯥꯔ ꯌꯧꯗ꯭ꯔꯤꯉꯩ ꯃꯔꯛꯇ ꯇꯥꯔꯦ꯫ ꯑꯖꯥꯟꯒꯤ ꯈꯣꯟꯖꯦꯜ ꯍꯦꯛ ꯇꯥꯕꯒ ꯁꯤꯡ ꯂꯩꯕ ꯆꯠꯂꯝꯕ ꯕꯟꯗꯥꯗꯣ ꯆꯞ ꯂꯦꯞꯄꯤ꯫ ꯂꯦꯞꯄꯒ ꯍꯧꯖꯤꯛꯇꯤ ꯑꯜꯂꯥꯍꯅ ꯑꯩꯕꯨ ꯀꯧꯔꯕꯅꯤꯅ ꯑꯜꯂꯥꯍꯒꯤ ꯃꯅꯥꯛꯇ ꯆꯠꯀꯗꯕꯅꯤ꯫ ꯁꯤꯒꯤ ꯐꯤꯔꯦꯞꯁꯤ ꯃꯥꯅ ꯂꯧꯈ꯭ꯔꯦ꯫ ꯕꯖꯥꯔꯗ ꯆꯠꯂꯝꯕꯗꯨ ꯆꯠꯇ꯭ꯔꯦ꯫ ꯀꯗꯣꯝꯗ ꯆꯠꯈ꯭ꯔꯦ? ꯃꯁꯖꯤꯗ ꯂꯣꯝꯗ ꯆꯠꯈ꯭ꯔꯦ꯫ ꯃꯁꯖꯤꯗ ꯂꯣꯝꯗ ꯆꯠꯄ ꯃꯇꯝꯗ ꯃꯁꯖꯤꯗ ꯌꯧꯗ꯭ꯔꯤꯉꯩꯗ ꯃꯔꯛꯇ ꯃꯅꯤ ꯕꯦꯒ ꯑꯃ, ꯃꯅꯤ ꯕꯦꯒ ꯑꯃ ꯇꯥꯔꯒ ꯂꯩꯔꯦ꯫ ꯃꯅꯤ ꯕꯦꯒ ꯑꯗꯨꯒꯤꯗꯨꯗ ꯌꯥꯎꯕ ꯄꯩꯁꯥꯗꯨꯁꯨ ꯎꯔꯦ꯫ ꯃꯇꯝꯗꯨꯗ ꯕꯟꯗꯥꯗꯨꯅ ꯃꯅꯤ ꯕꯦꯒ ꯑꯗꯨ ꯈꯨꯟꯕ꯭ꯔꯥ, ꯃꯁꯖꯤꯗꯇ ꯆꯠꯄ꯭ꯔꯥ? ꯃꯁꯖꯤꯗꯇ ꯆꯠꯂꯤ꯫ ꯀꯔꯤꯒꯤꯗꯃꯛ? ꯑꯩꯅ ꯕꯦꯒ ꯑꯁꯤ ꯈꯨꯜꯂꯒ ꯑꯩꯒꯤ ꯏꯁꯥꯗ ꯍꯥꯞꯆꯟꯕ ꯍꯣꯠꯅꯔꯤꯉꯩꯗ ꯖꯃꯥꯠꯀꯤ ꯃꯇꯝꯗꯨ ꯑꯣꯏꯗꯅ ꯖꯃꯥꯠꯀꯤ ꯅꯃꯥꯖꯗꯨ ꯁꯣꯟꯗꯣꯛꯈꯤꯅꯤ, ꯑꯩ ꯐꯪꯍꯧꯔꯔꯣꯏ꯫ ꯀꯔꯤꯒꯤꯗꯃꯛꯇ? ꯃꯅꯤ ꯕꯦꯒ ꯁꯦꯟꯅꯔꯤꯉꯩꯗ꯫ ꯃꯅꯤ ꯕꯦꯒ ꯍꯨꯟꯗꯣꯛꯑꯝꯃꯒ ꯃꯍꯥꯛ ꯃꯁꯖꯤꯗꯇ ꯆꯠꯈ꯭ꯔꯦ, ꯖꯃꯥꯠꯀꯤ ꯅꯃꯥꯖ ꯑꯗꯥ ꯇꯧꯔꯦ꯫ ꯖꯃꯥꯠꯀꯤ ꯅꯃꯥꯖ ꯂꯣꯏꯕꯒ ꯕꯟꯗꯥ ꯑꯗꯨ ꯕꯖꯥꯔꯗ ꯂꯥꯛꯑꯦ, ꯑꯗꯨꯒ ꯁꯤꯡ ꯃꯄꯨꯟꯗꯨ ꯂꯩꯔꯦ, ꯂꯩꯔꯒ ꯃꯌꯨꯝꯗ ꯄꯨꯈ꯭ꯔꯦ꯫ ꯄꯨꯈ꯭ꯔꯕ ꯃꯇꯨꯡꯗ ꯄꯨꯜꯂꯤꯕ ꯄꯌꯥꯗꯨ ꯂꯧꯊꯣꯛꯑꯦ꯫ ꯂꯧꯊꯣꯛꯑꯒ ꯁꯤꯡ ꯃꯄꯨꯟꯗꯨ ꯊꯨꯒꯥꯏꯕ ꯃꯇꯝꯗ ꯉꯁꯥꯏꯒꯤ ꯂꯝꯕꯤꯗ ꯇꯥꯍꯧꯕ ꯃꯅꯤ ꯕꯦꯒꯇꯣ ꯁꯤꯡ ꯃꯄꯨꯟ ꯑꯗꯨꯒꯤ ꯃꯅꯨꯡꯗ ꯌꯥꯎꯔꯝꯃꯦ꯫ ꯁꯤꯡ ꯃꯄꯨꯟ ꯑꯗꯨꯒꯤ ꯃꯅꯨꯡꯗ ꯌꯥꯎꯔꯝꯃꯦ꯫ ꯃꯥꯅ ꯉꯛꯏ, ꯉꯛꯐꯝ ꯊꯣꯛꯏ꯫ ꯃꯅꯤ ꯕꯦꯒ ꯃꯥꯅ ꯈꯨꯜꯂꯛꯄ ꯅꯠꯇꯦ, ꯉꯛꯐꯝ ꯊꯣꯛꯏ꯫ ꯑꯗꯨꯒ ꯑꯜꯂꯥꯍꯗ ꯃꯥꯅ ꯋꯥꯈꯜꯁꯤ ꯊꯝꯃꯤ, "ꯌꯥ ꯑꯜꯂꯥꯍ, ꯂꯝꯕꯤꯗ ꯇꯥꯍꯧꯕ ꯃꯅꯤ ꯕꯦꯒ ꯑꯗꯨ ꯑꯩꯒꯤ ꯁꯤꯡ ꯃꯄꯨꯟ ꯑꯁꯤꯗ ꯌꯥꯎꯔꯝꯂꯤꯕꯁꯤ ꯀꯔꯝ ꯇꯧꯕꯅꯣ? ꯁꯤꯒꯤ ꯚꯦꯗꯁꯦ ꯑꯜꯂꯥꯍ ꯅꯪꯇꯅ ꯈꯪꯒꯗꯕꯅꯤ, ꯑꯩꯉꯣꯟꯗ ꯇꯥꯛꯄꯤꯌꯨ, ꯈꯪꯍꯟꯕꯤꯌꯨ" ꯍꯥꯏ꯫ ꯃꯇꯝ ꯑꯗꯨꯗ ꯑꯋꯥꯖ ꯑꯃ ꯑꯜꯂꯥꯍꯅ ꯊꯥꯗꯣꯔꯛꯏ꯫ ꯑꯋꯥꯖ, ꯈꯣꯟꯖꯦꯜ ꯑꯃ, "ꯑꯦ ꯕꯟꯗꯥ, ꯉꯛꯀꯅꯨ, ꯑꯦ ꯕꯟꯗꯥ, ꯉꯛꯀꯅꯨ, ꯅꯪ ꯇꯥꯖꯨꯕ ꯆꯥꯒꯅꯨ꯫ ꯅꯪ ꯁꯤꯡ ꯂꯩꯕ ꯕꯖꯥꯔꯗ ꯆꯠꯂꯝꯕꯅꯤ, ꯁꯤꯡ ꯂꯩꯕ ꯕꯖꯥꯔꯗ ꯆꯠꯂꯝꯕꯅꯤ꯫ ꯂꯝꯕꯤꯗ ꯑꯜꯂꯥꯍꯨ ꯑꯛꯕꯔ, ꯑꯜꯂꯥꯍꯨ ꯑꯛꯕꯔ, ꯑꯜꯂꯥꯍꯨ ꯑꯛꯕꯔ, ꯑꯜꯂꯥꯍꯨ ꯑꯛꯕꯔ, ꯑꯖꯥꯟꯒꯤ ꯈꯣꯟꯖꯦꯜ ꯇꯥꯏ꯫ ꯑꯖꯥꯟꯒꯤ ꯈꯣꯟꯖꯦꯜ ꯇꯥꯔꯕ ꯃꯇꯨꯡꯗ ꯅꯪꯅ ꯁꯤꯡ ꯂꯩꯕꯗꯨ ꯃꯗꯨꯒꯤꯗꯨ ꯇꯣꯛꯊꯣꯛꯑꯦꯔꯒ ꯃꯁꯖꯤꯗ ꯂꯣꯝꯗ ꯆꯠꯂꯤ꯫ ꯃꯁꯖꯤꯗ ꯂꯣꯝꯗ ꯆꯠꯄ ꯃꯇꯝꯗ ꯃꯔꯛꯇ ꯃꯅꯤ ꯕꯦꯒ ꯇꯥꯏ꯫ ꯃꯅꯤ ꯕꯦꯒ ꯑꯗꯨ ꯐꯨꯜꯂꯤꯉꯩꯗ ꯖꯃꯥꯠꯀꯤ ꯅꯃꯥꯖꯗꯨ ꯅꯥꯟꯊꯣꯛꯈꯤꯅꯤ꯫ ꯖꯃꯥꯠꯀꯤ ꯅꯃꯥꯖ ꯅꯥꯟꯊꯣꯛꯍꯟꯕ ꯍꯧꯅꯗꯦ ꯍꯥꯏꯅ ꯃꯅꯤ ꯕꯦꯒ ꯑꯗꯨꯕꯨ ꯅꯪꯅ ꯊꯔꯝꯃꯒ, ꯀꯔꯤꯒꯨꯝꯕ ꯄꯣꯠ ꯅꯉꯣꯟꯗ ꯑꯄꯥꯝꯕ ꯌꯥꯎꯗꯅ ꯑꯗꯨꯒꯨꯝꯕ ꯃꯅꯤ ꯕꯦꯒ ꯑꯗꯨ ꯑꯗꯨꯝ ꯇꯥꯍꯜꯂꯝꯃꯒ ꯅꯪꯅ ꯆꯠꯂꯤ, ꯅꯪꯅ ꯅꯃꯥꯖ ꯁꯣꯜꯂꯤ꯫ ꯃꯗꯨꯗꯨꯒꯤꯗꯣ ꯑꯜꯂꯥꯍ ꯑꯩꯅ ꯌꯥꯝꯅ ꯍꯔꯥꯎꯏ, ꯑꯜꯂꯥꯍ ꯑꯩꯅ ꯌꯥꯝꯅ ꯄꯦꯜꯂꯤ, ꯑꯜꯂꯥꯍ ꯑꯩꯅ ꯌꯥꯝꯅ ꯈꯨꯁꯤ ꯑꯣꯏ, ꯑꯜꯂꯥꯍ ꯑꯩꯅ ꯌꯥꯝꯅ ꯍꯔꯥꯎꯏ꯫ ꯑꯗꯨꯅ ꯃꯔꯝ ꯑꯃ ꯑꯣꯏꯔꯒ ꯂꯝꯕꯤꯗ ꯇꯥꯍꯧꯕ ꯑꯗꯨꯒꯨꯝꯕ ꯃꯅꯤ ꯕꯦꯒꯇꯣ ꯃꯗꯨ ꯑꯜꯂꯥꯍ ꯑꯩꯅ ꯅꯪꯅ ꯂꯩꯒꯗꯧꯔꯤꯕ ꯁꯤꯡ ꯃꯄꯨꯟꯗꯣ ꯃꯗꯨꯒꯤ ꯃꯅꯨꯡ ꯑꯗꯨꯗ ꯑꯩꯅ ꯍꯥꯞꯆꯤꯜꯂꯒ ꯅꯪꯉꯣꯟꯗ ꯅꯪꯒꯤ ꯍꯛꯇ ꯄꯤꯔꯒꯦꯅ ꯅꯪꯉꯣꯟꯗ ꯑꯩꯅ ꯍꯥꯞꯆꯤꯟꯈꯤꯕꯅꯤꯅꯦ, ꯌꯥ ꯕꯟꯗꯥ꯫ ꯑꯜꯂꯥꯍꯨ꯫ ꯌꯦꯡꯉꯨꯀꯣ ꯏꯄꯥ ꯏꯄꯨ ꯏꯆꯤꯜ ꯏꯅꯥꯎꯁꯤꯡ, ꯃꯤꯑꯣꯏꯕꯒꯤ ꯋꯥꯈꯜꯗꯨ, ꯃꯤꯑꯣꯏꯕꯒꯤ ꯋꯥꯈꯜꯗꯨ ꯃꯗꯨꯗꯅꯤ ꯉꯁꯥꯏꯒꯤ ꯑꯆꯨꯝ ꯑꯔꯥꯟ ꯂꯣꯏꯅꯃꯛ ꯇꯧꯔꯛꯏꯕꯁꯤ꯫ ꯉꯁꯥꯏ ꯃꯥꯅ ꯀꯔꯤꯒꯨꯝꯕ ꯃꯅꯤ ꯕꯦꯒꯇꯨ ꯄꯥꯝꯃꯝꯕ ꯇꯥꯔꯕꯗꯤ, ꯃꯥꯒꯤ ꯃꯁꯥꯗ ꯌꯥꯎꯔꯤꯕ ꯏꯃꯥꯟꯁꯨ ꯕꯦꯔꯥ ꯂꯩꯔꯅꯤ, ꯑꯃꯜꯁꯨ ꯕꯦꯔꯥ ꯂꯩꯔꯅꯤ, ꯂꯣꯏꯅꯃꯛꯇ ꯕꯦꯔꯥ ꯂꯩꯔꯒꯅꯤ꯫ ꯃꯥꯅ ꯈꯟꯈꯤ, ꯃꯅꯤ ꯕꯦꯒꯁꯤꯗꯒꯤ ꯍꯦꯟꯕꯗꯤ ꯑꯜꯂꯥꯍꯒ ꯎꯅꯕ ꯑꯜꯂꯥꯍꯒꯤ ꯅꯃꯥꯖ ꯁꯣꯟꯕꯗꯣ ꯑꯗꯨꯅ ꯍꯦꯜꯂꯤ, ꯃꯅꯤ ꯕꯦꯒ ꯄꯩꯁꯥꯁꯤꯗꯒꯤ ꯍꯦꯟꯅ ꯑꯗꯨꯝ ꯖꯃꯥꯠꯀꯤ ꯅꯃꯥꯖꯗꯨꯅ ꯍꯦꯜꯂꯤ ꯍꯥꯏꯅ ꯃꯥꯅ ꯈꯟꯈꯤꯕꯅ ꯃꯔꯝ ꯑꯃ ꯑꯣꯏꯔꯒ, ꯑꯜꯂꯥꯍꯗꯤ ꯑꯣꯏꯒꯦꯗꯨ ꯑꯣꯏꯍꯟꯕ ꯉꯝꯕ ꯃꯄꯨꯅꯤ, ꯑꯜꯂꯥꯍꯗꯤ ꯑꯣꯏꯒꯦꯗꯨ ꯑꯣꯏꯍꯟꯕ ꯉꯝꯕ ꯃꯄꯨꯅꯤ꯫ ꯂꯝꯕꯤꯗ ꯇꯥꯍꯧꯕ ꯃꯅꯤ ꯕꯦꯒ ꯑꯗꯨꯕꯨ ꯁꯤꯡ ꯃꯄꯨꯟꯗ ꯍꯦꯛꯇ ꯍꯥꯞꯆꯤꯜꯂꯒ, ꯕꯟꯗꯥꯗꯨꯗ ꯅꯪꯒꯤ ꯑꯄꯥꯝꯕ, ꯅꯪꯒꯤ ꯑꯅꯤꯡꯕ ꯄꯨꯝꯅꯃꯛ ꯑꯜꯂꯥꯍ ꯑꯩꯅ ꯂꯣꯏꯅ ꯈꯪꯉꯦ, ꯉꯁꯤꯗꯤ ꯅꯪꯒꯤ ꯃꯇꯦꯡ ꯄꯥꯡꯗꯕ ꯌꯥꯗꯦ ꯍꯥꯏꯗꯨꯅ ꯇꯥꯍꯧꯕ ꯑꯗꯨꯒꯨꯝꯕ ꯃꯅꯤ ꯕꯦꯒꯇꯣ ꯑꯩꯅ ꯈꯨꯟꯒꯠꯂꯒ ꯅꯪꯒꯤ ꯁꯤꯡ ꯃꯄꯨꯟꯗꯨꯗ ꯍꯥꯞꯆꯤꯟꯕꯅꯤ, ꯅꯪꯉꯣꯟꯗ ꯑꯩꯅ ꯄꯤꯕꯅꯤ ꯍꯥꯏꯕꯁꯦ ꯈꯣꯟꯖꯦꯜ ꯑꯃꯅ ꯋꯥꯍꯩ ꯑꯁꯤ ꯊꯥꯗꯣꯔꯛꯏ꯫ ꯑꯜꯂꯥꯍꯨ ꯑꯛꯕꯔ꯫ ꯁꯤꯒꯤ ꯃꯑꯣꯡꯁꯤꯗ ꯑꯩꯈꯣꯏ ꯄꯨꯟꯁꯤꯁꯤ ꯂꯦꯟꯕ ꯇꯥꯔꯗꯤ, ꯏꯟꯁꯥ ꯑꯜꯂꯥꯍ, ꯑꯩꯈꯣꯏꯁꯨ ꯃꯥꯏ ꯄꯥꯛꯀꯗ꯭ꯔꯥ ꯍꯥꯏꯅ ꯈꯜꯂꯤ꯫ ꯀꯔꯤꯒꯤꯗꯃꯛꯇ ꯃꯥꯏ ꯄꯥꯛꯑꯣꯏꯗꯒꯦ? ꯏꯄꯥ ꯏꯄꯨꯁꯤꯡ, ꯃꯥꯏ ꯄꯥꯛꯀꯅꯤ꯫ ꯉꯁꯥꯏꯒꯤ ꯋꯥꯐꯝꯗꯨꯗ ꯑꯃꯨꯛꯀ ꯍꯟꯖꯤꯟꯁꯤ꯫ ꯑꯩ ꯋꯥꯐꯝ ꯑꯃꯈꯛꯇꯪ ꯑꯗꯨꯗ ꯄꯤꯔꯝꯃꯒ ꯑꯩ ꯕꯌꯥꯟ ꯅꯥꯀꯜꯗ ꯆꯠꯀꯅꯤ꯫ ꯌꯨꯁꯨꯐ ꯑꯂꯩꯍꯤ ꯁꯂꯥꯇꯨ ꯋꯁꯂꯥꯝ ꯃꯄꯥꯟꯗ ꯆꯣꯡꯊꯣꯔꯛꯈ꯭ꯔꯦꯀꯣ, ꯃꯦꯍꯦꯜꯗꯒꯤ ꯃꯄꯥꯟꯗ ꯇꯥꯔꯛꯀꯦ꯫ ꯃꯥꯅ ꯆꯣꯡꯊꯣꯔꯛꯄ ꯃꯇꯝꯗ ꯃꯥꯒꯤ ꯇꯥꯐꯝꯁꯦ ꯁꯤꯒꯤꯁꯤꯗ ꯀꯅꯥ ꯂꯩꯔꯝꯕꯒꯦ? ꯖꯨꯂꯦꯈꯥꯕꯨ ꯂꯧꯕ ꯖꯨꯂꯦꯈꯥꯒꯤ ꯅꯨꯄꯥꯗꯣ, ꯃꯤꯁꯔ ꯑꯖꯤꯖꯗꯨ, ꯃꯗꯨꯒꯤꯗꯨ ꯂꯩꯔꯝꯃꯤ, ꯂꯦꯞꯄꯒ ꯂꯩ꯫ ꯅꯤꯡꯊꯧꯅ ꯌꯨꯁꯨꯞꯇ ꯑꯃꯨꯛ ꯌꯦꯡꯉꯤ꯫ ꯃꯦꯍꯦꯜꯒꯤ ꯃꯅꯨꯡꯗ ꯌꯨꯁꯨꯞꯄꯨ ꯇꯥꯟꯅꯔꯛꯏꯕ ꯖꯨꯂꯦꯈꯥ ꯂꯦꯞꯂꯒ ꯂꯩꯕꯗꯣ, ꯃꯗꯨ ꯑꯃꯨꯛ ꯌꯦꯡꯉꯤ꯫ ꯃꯈꯣꯏ ꯑꯅꯤꯃꯛꯇ, ꯌꯨꯁꯨꯞꯇ ꯑꯃꯨꯛ, ꯖꯨꯂꯦꯈꯥꯗ ꯑꯃꯨꯛ, ꯌꯨꯁꯨꯞꯇ ꯑꯃꯨꯛ, ꯖꯨꯂꯦꯈꯥꯗ ꯑꯃꯨꯛ, ꯀꯅꯥꯅ ꯌꯦꯡꯉꯤꯕ? ꯖꯨꯂꯦꯈꯥꯒꯤ ꯅꯨꯄꯥ ꯅꯤꯡꯊꯧ ꯑꯗꯨꯅ ꯌꯦꯡꯉꯤꯕ꯫ ꯖꯨꯂꯦꯈꯥꯅ, "ꯃꯁꯤꯗꯤ ꯁꯣꯏꯕ ꯇꯥꯔꯦ, ꯃꯁꯤꯗꯤ ꯁꯣꯏꯔꯅꯤ" ꯈꯟꯗꯨꯅ, "ꯌꯥ ꯅꯤꯡꯊꯧ, ꯌꯥ ꯕꯥꯗꯁꯥ, ꯅꯪꯒꯤ ꯃꯤꯅꯥꯏ ꯅꯨꯄꯥꯁꯦ ꯇꯧꯕ ꯉꯝꯃꯤ, ꯅꯪꯒꯤ ꯃꯤꯅꯥꯏ ꯅꯨꯄꯥꯁꯦ ꯇꯧꯕ ꯉꯝꯃꯤ, ꯅꯪꯒꯤ ꯅꯨꯄꯤ ꯑꯩꯉꯣꯟꯗ ꯐꯠꯇꯕ ꯋꯥꯈꯜ ꯈꯜꯂꯝꯃꯤ"꯫ ꯈꯟꯕꯅ ꯀꯅꯥꯅ? ꯖꯨꯂꯦꯈꯥꯅ ꯈꯜꯂꯤꯕ꯫ ꯌꯨꯁꯨꯞꯇꯤ ꯈꯟꯖꯕ ꯅꯠꯇꯕ, ꯃꯥꯗꯤ ꯃꯔꯥꯜ ꯂꯩꯖꯗꯕ, ꯃꯔꯥꯜ ꯆꯥꯎꯅ ꯁꯤꯔꯛꯑꯦꯀꯣ꯫ ꯁꯤꯅꯤ ꯏꯄꯥ ꯏꯄꯟ ꯏꯆꯤꯜ ꯏꯅꯥꯎꯁꯤꯡ, ꯍꯔ ꯑꯦꯛ ꯕꯟꯗꯥ ꯈꯨꯗꯤꯡꯃꯛ ꯅꯨꯄꯤꯒꯤ ꯂꯧꯅꯝꯒꯤ ꯂꯥꯡꯗ ꯊꯨꯕ ꯐꯗꯦ꯫ ꯅꯨꯄꯤꯒꯤ ꯂꯧꯅꯝꯒꯤ ꯂꯥꯡꯗ ꯊꯨꯔꯕ ꯅꯨꯄꯥꯗꯣ, ꯃꯗꯨꯒꯤꯗꯨ ꯖꯦꯜꯗ ꯂꯩꯔꯒ ꯂꯦꯟꯕ ꯄꯨꯟꯁꯤ ꯑꯗꯨꯗꯒꯤ ꯍꯦꯟꯅ ꯋꯥꯅ ꯂꯦꯟꯒꯅꯤ, ꯏꯄꯥ ꯏꯄꯟ ꯏꯆꯤꯜ ꯏꯅꯥꯎꯁꯤꯡ꯫ ꯆꯣꯞꯅ ꯂꯦꯟꯒꯅꯤ, ꯕꯗꯅꯥꯝ ꯑꯣꯏꯒꯗꯕꯅꯤ, ꯏꯄꯥ ꯏꯄꯟ ꯏꯆꯤꯜ ꯏꯅꯥꯎꯁꯤꯡ꯫ ꯌꯨꯁꯨꯐ ꯑꯂꯩꯍꯤ ꯁꯂꯥꯇꯨ ꯋꯁꯂꯥꯝꯅ ꯑꯗꯨꯝ ꯏꯀꯥꯏꯗꯅ, ꯃꯥꯁꯤ ꯏꯀꯥꯏꯗꯅ ꯇꯨꯃꯤꯟꯅ ꯂꯦꯞꯄꯤ꯫ ꯅꯨꯄꯤꯅꯗꯤ ꯁꯣꯝꯗ ꯍꯥꯏꯔꯛꯈ꯭ꯔꯦ꯫ ꯃꯗꯨ ꯇꯥꯕ ꯃꯇꯝꯗ ꯌꯨꯁꯨꯐꯅ ꯍꯥꯏ, "ꯑꯩ ꯏꯔꯥꯜ ꯂꯩꯖꯗꯦ, ꯑꯩ ꯏꯔꯥꯜ ꯂꯩꯖꯗꯦ" ꯍꯥꯏꯕꯗ, ꯅꯤꯡꯊꯧꯅ ꯅꯪ ꯅꯔꯥꯜ ꯂꯩꯇꯦ ꯍꯥꯏꯕꯒꯤ ꯁꯥꯈꯤ ꯀꯗꯥꯏꯅꯣ? ꯁꯥꯈꯤ ꯀꯗꯥꯏꯅꯣ? ꯀꯔꯤꯒꯨꯝꯕ ꯀꯦꯁ ꯑꯃ ꯊꯣꯛꯑꯕꯗꯤ, ꯀꯦꯁ ꯑꯗꯨ ꯆꯨꯝꯕ ꯑꯣꯔ ꯂꯥꯟꯕꯗꯨꯒꯤ ꯒꯋꯥ ꯄꯨꯊꯣꯛꯀꯗꯕꯅꯦ, ꯁꯥꯈꯤ ꯄꯨꯊꯣꯛꯀꯗꯕꯅꯦꯕ꯫ ꯈꯠꯅꯔꯤꯕ ꯑꯅꯤ, ꯌꯥꯅꯗ꯭ꯔꯤꯕ ꯑꯅꯤꯗꯨ ꯕꯥꯗꯤ ꯕꯦꯕꯥꯗꯤ ꯑꯅꯤꯃꯛꯀꯤ ꯒꯋꯥ ꯂꯩꯒꯗꯕꯅꯦꯕ꯫ ꯅꯤꯡꯊꯧꯅ ꯍꯪꯉꯤ, "ꯅꯪꯒꯤ ꯁꯥꯈꯤ ꯀꯗꯥꯏꯅꯣ?" ꯌꯨꯁꯨꯐ ꯑꯂꯩꯍꯤꯁꯁꯂꯥꯇꯨ ꯋꯁꯁꯂꯥꯝ ꯃꯥꯒꯤ ꯃꯅꯥꯛꯇ ꯁꯥꯈꯤ ꯂꯩꯇꯦ, ꯒꯋꯥ ꯂꯩꯇꯦ, ꯑꯜꯂꯥꯍꯗꯒꯤ ꯍꯦꯟꯕ, ꯑꯜꯂꯥꯍꯗꯒꯤ ꯍꯦꯟꯕ ꯒꯋꯥ ꯂꯩꯇꯦ ꯌꯨꯁꯨꯐ꯫ ꯑꯗꯨꯕꯨ ꯌꯨꯁꯨꯐ ꯑꯂꯩꯍꯤꯁꯁꯂꯥꯇꯨ ꯋꯁꯁꯂꯥꯝꯒꯤ ꯁꯥꯈꯤ ꯄꯨꯊꯣꯔꯛꯑꯦ꯫ ꯀꯅꯥꯅ ꯄꯨꯊꯣꯔꯛꯏ? ꯑꯜꯂꯥꯍꯅ ꯄꯨꯊꯣꯔꯛꯏ꯫ ꯀꯅꯥꯗꯒꯤ ꯊꯣꯛꯍꯜꯂꯛꯏ? ꯖꯨꯂꯦꯈꯥꯕꯨ ꯂꯧꯔꯤꯕ ꯅꯤꯡꯊꯧ ꯑꯗꯣ ꯃꯗꯨꯒ ꯄꯣꯛꯃꯤꯟꯅꯕ ꯑꯗꯨꯒꯤ ꯃꯅꯨꯡꯗꯒꯤ ꯅꯨꯄꯤ ꯑꯃ ꯃꯆꯥ ꯆꯦꯜꯂꯤꯕ, ꯃꯆꯥꯗꯨ ꯃꯕꯨꯛ ꯊꯛꯏꯕ ꯑꯄꯤꯛꯄ ꯑꯉꯥꯡꯅꯤ, ꯆꯠꯄ ꯉꯝꯗ꯭ꯔꯤ, ꯂꯣꯟꯕ ꯉꯝꯗ꯭ꯔꯤ, ꯉꯥꯡꯕ ꯉꯝꯗ꯭ꯔꯤ, ꯆꯥꯕ ꯉꯝꯗ꯭ꯔꯤ, ꯈꯣꯡꯂꯥꯡ ꯊꯛꯂꯒ ꯍꯤꯡꯖꯕ ꯑꯉꯥꯡꯅꯤ꯫ ꯑꯗꯨꯒꯤꯗꯨ ꯑꯜꯂꯥꯍꯅ ꯄꯨꯊꯣꯔꯛꯑꯦ, ꯑꯜꯂꯥꯍꯅ ꯄꯨꯊꯣꯔꯛꯑꯦ꯫ ꯌꯨꯁꯨꯐꯅ ꯍꯥꯏ, "ꯑꯩ ꯅꯤꯡꯊꯧ, ꯑꯩꯒꯤ ꯁꯥꯈꯤꯗꯤ ꯁꯤꯒꯤ ꯑꯉꯥꯡꯁꯤꯅ ꯄꯤꯒꯗꯕꯅꯤ" ꯍꯥꯏꯔꯛꯏ꯫ "ꯑꯦ, ꯑꯉꯥꯡꯁꯤꯗꯤ ꯂꯣꯟꯕ ꯉꯝꯕ ꯅꯠꯇꯦ, ꯉꯥꯡꯕ ꯉꯝꯕ ꯅꯠꯇꯦ, ꯍꯥꯏꯕ ꯉꯝꯕ ꯅꯠꯇꯦ, ꯃꯥꯗꯤ ꯈꯣꯝꯂꯥꯡ ꯊꯛꯂꯒ ꯍꯤꯡꯖꯕ ꯑꯉꯥꯡꯅꯤ" ꯍꯥꯏ꯫ ꯑꯜꯂꯥꯍꯒꯤ ꯍꯨꯀꯨꯝꯗꯒꯤ ꯂꯣꯟꯒꯅꯤ, ꯑꯜꯂꯥꯍꯒꯤ ꯍꯨꯀꯨꯝꯗꯒꯤ ꯍꯥꯏꯔꯛꯀꯅꯤ, ꯑꯜꯂꯥꯍꯒꯤ ꯍꯨꯀꯨꯝꯗꯒꯤ ꯉꯥꯡꯉꯛꯀꯅꯤ꯫ ꯇꯥꯎ, ꯅꯤꯡꯊꯧ ꯑꯣꯏꯅ ꯑꯉꯥꯡ ꯑꯗꯨꯅ ꯀꯔꯤ ꯍꯥꯏꯔꯛꯏ? "ꯌꯥ ꯅꯤꯡꯊꯧ, ꯌꯨꯁꯨꯐ ꯑꯆꯨꯝꯕꯅꯤ, ꯅꯪꯒꯤ ꯅꯨꯄꯤ ꯖꯨꯂꯦꯈꯥ ꯑꯔꯥꯟꯕꯤꯅꯤ, ꯌꯨꯁꯨꯐ ꯑꯔꯥꯟꯕꯅꯤ, ꯅꯪꯒꯤ ꯖꯨꯂꯦꯈꯥ ꯑꯆꯨꯝꯕꯅꯤ꯫ ꯈꯪꯅꯤꯡꯂꯕꯗꯤ ꯌꯨꯁꯨꯐꯀꯤ ꯀꯨꯔꯇꯥ ꯀꯃꯤꯖ ꯑꯁꯦ ꯃꯁꯤꯒꯤ ꯃꯅꯤꯡ ꯑꯃꯁꯨꯡ ꯃꯃꯥꯡ, ꯇꯨꯡ ꯑꯃꯁꯨꯡ ꯃꯥꯡ ꯌꯦꯡꯕꯤꯌꯨ꯫ ꯀꯔꯤꯒꯨꯝꯕ ꯃꯥꯡꯒꯤ ꯀꯃꯤꯖ ꯑꯗꯣ ꯃꯗꯨꯒꯤꯗꯨꯅ ꯁꯦꯒꯥꯏꯔꯝꯕ ꯇꯥꯔꯕꯗꯤ ꯌꯨꯁꯨꯐ ꯃꯔꯥꯜ ꯂꯩ꯫ ꯀꯔꯤꯒꯨꯝꯕ ꯇꯨꯡꯒꯤ ꯀꯃꯤꯖ ꯑꯗꯨꯅ ꯇꯠꯂꯝꯕ ꯇꯥꯔꯕꯗꯤ ꯅꯪꯒꯤ ꯖꯨꯂꯦꯈꯥ ꯃꯔꯥꯜ ꯂꯩ꯫ ꯑꯃꯨꯛꯇꯪ ꯌꯦꯡꯕꯤꯌꯨ" ꯍꯥꯏꯅ ꯍꯥꯏꯔꯛꯄꯗ, ꯅꯤꯡꯊꯧ ꯑꯗꯨꯅ ꯆꯪꯁꯤꯜꯂꯒ ꯌꯨꯁꯨꯐꯀꯤ ꯃꯥꯡ ꯇꯨꯡꯒꯤ ꯀꯃꯤꯖ ꯑꯗꯨ ꯌꯦꯡꯉꯤ꯫ ꯌꯦꯡꯕ ꯃꯇꯝꯗ ꯇꯨꯡꯒꯤ ꯀꯃꯤꯖ ꯑꯗꯨ ꯃꯗꯨꯒꯤꯗꯨ ꯖꯨꯂꯦꯈꯥꯅ ꯌꯥꯟꯕꯒꯤ ꯇꯠꯂꯝꯃꯤ, ꯁꯦꯒꯥꯏꯔꯝꯃꯤ꯫ ꯃꯗꯨ ꯎꯕ ꯃꯇꯝꯗ ꯅꯤꯡꯊꯧꯅ ꯃꯥꯒꯤ ꯅꯨꯄꯤꯗ ꯑꯣꯟꯁꯤꯜꯂꯒ ꯍꯥꯏ, "إنك كنت من الخاطئين." ꯑꯔꯣꯏꯕꯃꯛ ꯅꯪꯁꯦ ꯑꯔꯥꯟꯕꯤ ꯅꯨꯄꯤ ꯈꯨꯗꯤꯡꯃꯛꯀꯤ ꯃꯅꯨꯡꯗꯒꯤ ꯑꯔꯥꯟꯕꯤ ꯑꯃꯅꯤ, ꯐꯠꯇꯕꯤ ꯅꯨꯄꯤ ꯈꯨꯗꯤꯡꯃꯛꯀꯤ ꯃꯅꯨꯡꯗꯒꯤ ꯐꯠꯇꯕꯤ ꯑꯃꯅꯤ, ꯑꯣꯛꯇꯕꯤ ꯅꯨꯄꯤ ꯈꯨꯗꯤꯡꯃꯛꯀꯤ ꯃꯅꯨꯡꯗꯒꯤ ꯑꯣꯛꯇꯕꯤ ꯑꯃꯅꯤ ꯍꯥꯏꯅ ꯉꯁꯥꯏꯒꯤ ꯅꯤꯡꯊꯧ ꯑꯗꯨꯅ ꯃꯥꯒꯤ ꯅꯨꯄꯤꯗ ꯋꯥꯐꯝ ꯑꯁꯤ ꯊꯥꯈꯤ꯫ ꯑꯩꯅ ꯄꯨꯔꯛꯄꯒꯤ ꯃꯛꯁꯠꯇꯤ ꯌꯨꯁꯨꯐ ꯑꯂꯩꯍꯤ ꯁꯂꯥꯇꯨ ꯋꯁꯁꯂꯥꯝꯒꯤ ꯒꯋꯥ ꯀꯅꯥꯃꯠꯇ ꯂꯩꯇ꯭ꯔꯕ, ꯁꯥꯈꯤ ꯀꯅꯥꯃꯠꯇ ꯂꯩꯇ꯭ꯔꯕ, ꯑꯜꯂꯥꯍ ꯈꯪꯉꯤ ꯍꯥꯏꯔꯛꯄ ꯃꯇꯝꯗ ꯌꯨꯁꯨꯐꯅ, ꯑꯜꯂꯥꯍ ꯈꯪꯉꯤ ꯍꯥꯏꯔꯛꯄ ꯃꯇꯝꯗ ꯉꯁꯥꯏꯒꯤ ꯅꯤꯡꯊꯧ ꯑꯗꯨꯅꯗꯤ ꯑꯑꯣꯏꯕ ꯍꯦꯛꯇ ꯃꯤꯠꯅ ꯌꯦꯡꯕꯗ ꯎꯕ ꯁꯥꯈꯤꯗꯨ ꯃꯗꯨꯒꯤꯗꯨ ꯄꯥꯝꯃꯤꯕꯅꯤꯅ ꯎꯍꯟꯗꯕ ꯌꯥꯗ꯭ꯔꯦ, ꯎꯍꯟꯗꯕ ꯌꯥꯗ꯭ꯔꯦ ꯍꯥꯏꯅ ꯑꯜꯂꯥꯍꯅ ꯏꯟꯇꯤꯖꯥꯝ ꯀꯔꯤ ꯇꯧꯔꯛꯏ? ꯉꯁꯤ ꯈꯣꯝ ꯊꯛꯏꯕ ꯑꯉꯥꯡ ꯑꯗꯣ ꯃꯗꯨꯒꯤꯗꯨ ꯃꯔꯣꯟ ꯊꯣꯛꯂꯛꯂꯒ ꯌꯨꯁꯨꯐ ꯃꯔꯥꯜ ꯂꯩꯇꯦꯅ ꯍꯥꯏꯍꯜꯂꯤꯀꯣ, ꯏꯄꯥ ꯏꯄꯟ ꯏꯆꯤꯜ ꯏꯅꯥꯎꯁꯤꯡ꯫ ꯌꯨꯁꯨꯐ ꯃꯔꯥꯜ ꯂꯩꯇꯦꯅ ꯍꯥꯏꯍꯜꯂꯤꯀꯣ꯫ ꯑꯜꯂꯥꯍꯗꯤ ꯇꯧꯒꯦꯗ ꯇꯧꯕ ꯉꯝꯕ, ꯑꯜꯂꯥꯍꯗꯤ ꯀꯅꯥꯒꯤ ꯁꯥꯠ ꯄꯤ? ꯑꯆꯨꯝꯕꯒꯤ ꯁꯥꯠ ꯄꯤ꯫ ꯑꯜꯂꯥꯍꯗꯤ ꯀꯅꯥꯒꯤ ꯁꯥꯠ ꯄꯤ? ꯅꯦꯀꯤꯒꯤ ꯁꯥꯠ ꯄꯤ꯫ ꯑꯜꯂꯥꯍꯗꯤ ꯀꯅꯥꯒꯤ ꯁꯥꯠ ꯄꯤ? ꯑꯐꯕ ꯇꯧꯔꯤꯕ ꯃꯤꯑꯣꯏꯁꯤꯡ ꯑꯗꯨꯒꯤ ꯁꯥꯠ ꯑꯣꯏꯍꯜꯂꯦ꯫ ꯏꯟꯅꯜꯂꯥꯍ, ꯑꯑꯣꯏꯕꯃꯛ ꯑꯜꯂꯥꯍꯗꯣ ꯑꯐꯕꯁꯤꯡꯒ ꯕꯔꯥꯕꯔ ꯂꯣꯏꯅꯩ꯫ ꯑꯗꯨꯝ ꯑꯜꯂꯥꯍꯗꯣ ꯑꯜꯂꯥꯍ ꯋꯥꯂꯥꯁꯤꯡꯒ ꯕꯔꯥꯕꯔ ꯂꯣꯏꯅꯩ꯫ ꯑꯗꯨꯝ ꯑꯜꯂꯥꯍꯗꯣ ꯃꯊꯃꯣꯏꯗ ꯃꯆꯤꯟꯗ ꯑꯜꯂꯥꯍ ꯄꯨꯔꯤꯕ ꯃꯤꯑꯣꯏꯁꯤꯡꯗꯨꯒ ꯑꯗꯨꯝ ꯂꯣꯏꯅꯩ꯫ ꯑꯗꯨꯝ ꯑꯜꯂꯥꯍꯗꯣ ꯃꯈꯣꯡ ꯃꯈꯨꯠ ꯑꯃꯗꯤ ꯃꯁꯥ ꯈꯨꯗꯤꯡꯃꯛꯇ ꯑꯜꯂꯥꯍ ꯂꯣꯏꯅꯔꯒ ꯆꯠꯂꯤꯕꯗꯣ ꯑꯗꯨꯒꯤꯗꯨꯒ ꯑꯜꯂꯥꯍ ꯑꯗꯨꯃꯛ ꯂꯣꯏꯅꯩ꯫ ꯑꯗꯨꯅ ꯃꯔꯝ ꯑꯃ ꯑꯣꯏꯔꯒ ꯇꯥꯏꯕꯪꯒꯤ ꯄꯨꯟꯁꯤꯁꯦ ꯅꯣꯡꯃ ꯅꯠꯇ꯭ꯔꯒ ꯅꯣꯡꯃꯗꯤ ꯂꯣꯏꯈ꯭ꯔꯗꯕꯅꯤ, ꯅꯣꯡꯃ ꯅꯠꯇ꯭ꯔꯒ ꯅꯣꯡꯃꯗꯤ ꯂꯣꯏꯈ꯭ꯔꯗꯕꯅꯤ꯫ ꯍꯃꯦꯁꯥ ꯅꯠꯇꯦ ꯑꯩꯈꯣꯏ ꯃꯐꯝꯁꯤꯗ꯫ ꯅꯣꯡꯃ ꯑꯩꯈꯣꯏꯒꯤ ꯏꯅꯥꯛꯇ ꯃꯧꯠꯀꯤ ꯑꯗꯨꯒꯨꯝꯕ ꯕꯥꯔꯇꯣꯟ ꯑꯗꯨ ꯂꯥꯛꯀꯅꯤ꯫ ꯃꯧꯠꯀꯤ ꯕꯥꯔꯇꯣꯟꯗꯨ ꯂꯥꯛꯄ ꯃꯇꯝꯗ ꯏꯁꯥ ꯄꯨꯔꯥꯒꯤ ꯄꯨꯔꯥ ꯑꯜꯂꯥꯍꯒ ꯃꯔꯤ ꯂꯩꯅꯍꯧꯕ ꯇꯥꯔꯕꯗꯤ, ꯕꯥꯔꯇꯣꯟꯗꯨ ꯑꯖꯔꯥꯏꯜꯅ ꯄꯨꯔꯒ ꯂꯥꯛꯄ ꯃꯇꯝ, ꯏꯅꯥꯛꯇ ꯆꯪꯁꯤꯜꯂꯛꯄ ꯃꯇꯝꯗ ꯑꯖꯔꯥꯏꯜꯒꯤ ꯃꯔꯥꯏꯕꯛꯇꯣ ꯃꯗꯨꯒꯤꯗꯨꯗ ꯀꯂꯤꯃꯥ ꯏꯔꯒ ꯆꯪꯁꯤꯜꯂꯛꯀꯅꯤ꯫ ꯀꯂꯤꯃꯥꯗꯨ ꯀꯔꯝꯍꯥꯏꯅ ꯑꯣꯏꯒꯗꯒꯦ ꯍꯥꯏꯕ ꯃꯇꯝꯗ ꯄꯨꯝꯂꯪ ꯄꯨꯝꯂꯪꯒꯅꯤ ꯀꯂꯤꯃꯥꯗꯣ꯫ ꯃꯗꯨꯒꯤꯗꯨ ꯁꯣꯝꯗ ꯅꯥꯔꯤꯕ ꯑꯗꯨꯒꯤꯗꯨꯅ ꯑꯖꯔꯥꯏꯜ ꯆꯪꯁꯤꯜꯂꯛꯄ ꯃꯇꯝꯗ ꯃꯥꯒꯤ ꯃꯔꯥꯏꯕꯛꯇ ꯀꯂꯤꯃꯥ ꯏꯕꯗꯨ ꯎꯕ ꯃꯇꯝꯗ ꯍꯦꯛꯇ ꯃꯥ ꯈꯨꯗꯛꯇ ꯄꯟꯊꯔꯣꯏ꯫ ꯀꯂꯤꯃꯥ ꯂꯥ ꯏꯂꯥꯍ ꯏꯜꯂꯜꯂꯥꯍꯨ ꯃꯨꯍꯝꯃꯗꯨꯔ ꯔꯁꯨꯂꯨꯜꯂꯥꯍ꯫ ꯀꯂꯤꯃꯥ ꯂꯥ ꯏꯂꯥꯍ ꯏꯜꯂꯜꯂꯥꯍꯨ ꯃꯨꯍꯝꯃꯗꯨꯔ ꯔꯁꯨꯂꯨꯜꯂꯥꯍ꯫ ꯀꯂꯤꯃꯥ ꯂꯥ ꯏꯂꯥꯍ ꯏꯜꯂꯜꯂꯥꯍꯨ ꯑꯖꯔꯥꯏꯜꯒꯤ ꯃꯊꯧ ꯇꯧꯈ꯭ꯔꯅꯤ, ꯉꯁꯥꯏ ꯊꯋꯥꯏ ꯂꯧꯊꯣꯛꯈ꯭ꯔꯅꯤ꯫ ꯀꯂꯤꯃꯥ ꯁꯣꯜꯂꯒ ꯊꯋꯥꯏ ꯂꯧꯊꯣꯛꯄ, ꯊꯋꯥꯏ ꯆꯠꯄ ꯃꯤꯑꯣꯏꯁꯤꯡꯗꯣ, ꯃꯗꯨꯗ ꯊꯋꯥꯏ ꯆꯠꯄꯒꯤ ꯑꯋꯥꯕ ꯂꯩꯒꯗ꯭ꯔꯥ, ꯑꯅꯥꯕ ꯂꯩꯒꯗ꯭ꯔꯥ ꯍꯥꯏꯕꯕꯨ ꯀꯔꯤꯒꯨꯝꯕ ꯑꯃ ꯐꯥꯎꯕ ꯂꯩꯔꯣꯏ꯫ ꯃꯗꯨꯗꯤ ꯀꯔꯝ ꯑꯣꯏꯒꯗꯒꯦ ꯍꯥꯏꯕ ꯃꯇꯝꯗ, ꯑꯇꯣꯠꯄ ꯌꯥꯝ ꯑꯃꯗ ꯁꯝꯅꯥꯡ ꯑꯃ ꯄꯥꯛꯑꯕ ꯁꯝꯅꯥꯡ ꯑꯗꯨ ꯌꯥꯝ ꯑꯗꯨꯒꯤ ꯁꯨꯃꯥꯏꯅ ꯂꯧꯈꯠꯂꯛꯄ ꯃꯇꯝꯗ ꯌꯥꯝꯗꯨ ꯄꯛꯇꯦꯗꯅ ꯁꯝꯅꯥꯡꯗꯨꯗ ꯑꯗꯨꯒꯨꯝ ꯑꯣꯏꯍꯟꯒꯅꯤ꯫ ꯏꯄꯥ ꯏꯄꯨ ꯏꯆꯤꯜ ꯏꯅꯥꯎꯁꯤꯡ, ꯄꯥꯝꯃꯤꯀꯣ? ꯑꯩꯈꯣꯏꯒꯤ ꯑꯄꯥꯝꯕꯅꯦꯕ꯫ ꯑꯔꯣꯏꯕ ꯅꯤꯡꯁꯥꯗ ꯀꯂꯤꯃꯥ ꯂꯥ ꯏꯂꯥꯍ ꯏꯜꯂꯜꯂꯥꯍ ꯃꯨꯍꯝꯃꯗꯨꯔ ꯔꯁꯨꯂꯨꯜꯂꯥꯍ ꯁꯣꯜꯂꯒ ꯑꯩꯈꯣꯏꯒꯤ ꯃꯧꯠ ꯑꯣꯏꯕꯁꯦ ꯑꯩꯈꯣꯏꯒꯤ ꯑꯄꯥꯝꯕꯅꯤ꯫ ꯑꯗꯨꯅ ꯀꯂꯤꯃꯥꯒꯤ ꯂꯝꯕꯤꯗ ꯆꯠꯂꯁꯤꯀꯣ, ꯏꯄꯥ ꯏꯄꯨ ꯏꯆꯤꯜ ꯏꯅꯥꯎꯁꯤꯡ꯫ ꯆꯠꯂꯁꯤ꯫ ꯀꯂꯤꯃꯥꯒꯤ ꯂꯝꯕꯤꯗ ꯆꯠꯂꯁꯤ꯫ ꯀꯂꯤꯃꯥꯅ ꯌꯥꯗꯕ ꯇꯣꯛꯑꯁꯤ꯫ ꯀꯂꯤꯃꯥꯅ ꯌꯥꯕ ꯃꯈꯩ ꯇꯧꯔꯁꯤ꯫ ꯑꯗꯨꯗꯤ ꯀꯔꯤ ꯍꯥꯏꯔꯤ ꯀꯂꯤꯃꯥꯅ? ꯂꯥ, ꯂꯩꯇꯦ, ꯏꯂꯥꯍ, ꯃꯄꯨ, ꯏꯜꯂꯜꯂꯥꯍ, ꯑꯜꯂꯥꯍ ꯈꯛꯇꯅꯤ꯫ ꯃꯨꯍꯝꯃꯗ ꯔꯁꯨꯂꯨꯜꯂꯥꯍ, ꯃꯨꯍꯝꯃꯗ ꯑꯜꯂꯥꯍꯒꯤ ꯔꯁꯨꯜꯅꯤ꯫ ꯔꯁꯨꯜ ꯃꯤꯟꯁ ꯄꯥꯎꯄꯨꯕ, ꯄꯣꯁꯃꯦꯟ ꯑꯃꯅꯦꯕ ꯑꯜꯂꯥꯍꯒꯤ ꯔꯁꯨꯜꯁꯤ꯫ ꯃꯔꯝꯗꯤ ꯑꯜꯂꯥꯍꯒꯤ ꯄꯥꯎꯗꯣ, ꯃꯗꯨꯒꯤ ꯋꯥꯍꯩꯁꯤꯡꯗꯣ ꯃꯥꯂꯦꯝꯗ ꯃꯥꯅ ꯂꯩꯔ ꯂꯩꯔꯒ ꯃꯥꯂꯦꯝꯒꯤ ꯃꯤ ꯄꯨꯝꯅꯃꯛꯇ ꯂꯣꯏꯅꯃꯛ ꯇꯥꯍꯟꯕꯅꯤ, ꯂꯣꯏꯅꯃꯛ ꯇꯥꯛꯄꯅꯤ, ꯂꯣꯏꯅꯃꯛ ꯈꯪꯍꯟꯕꯅꯤ꯫ ꯑꯗꯨꯅ ꯑꯜꯂꯥꯍꯒꯤ ꯅꯕꯤꯁꯦ ꯑꯗꯨꯒꯨꯝꯕ ꯅꯕꯤ ꯑꯃꯅꯤ꯫ ꯃꯍꯥꯛ ꯑꯁꯤꯕꯨ ꯑꯜꯂꯥꯍꯅ ꯁꯦꯝꯒꯦ ꯍꯥꯏꯕꯒꯤ ꯋꯥꯈꯜꯗꯣ ꯑꯜꯂꯥꯍꯗ ꯂꯩꯔꯝꯗꯕ ꯇꯥꯔꯕꯗꯤ ꯃꯈꯂꯨꯛ 18,000 ꯁꯦꯝꯃꯣꯏ, ꯅꯨꯃꯤꯠ ꯁꯦꯝꯃꯣꯏ, ꯊꯥ ꯁꯦꯝꯃꯣꯏ, ꯊꯋꯥꯟꯃꯤꯆꯥꯛ ꯁꯦꯝꯃꯣꯏ, ꯁꯔꯒ ꯖꯟꯅ ꯁꯦꯝꯃꯣꯏ, ꯅꯣꯔꯣꯛ ꯗꯨꯖꯛ ꯁꯦꯝꯃꯣꯏ, ꯐꯔꯤꯁꯇꯥ ꯁꯦꯝꯃꯣꯏ, ꯂꯧꯍ ꯀꯂꯝ ꯑꯃ ꯐꯥꯎꯕ ꯁꯦꯝꯃꯣꯏ꯫ ꯃꯨꯍꯝꯃꯗ ꯁꯜꯂꯜꯂꯥꯍꯨ ꯑꯂꯩꯍꯤ ꯋꯁꯜꯂꯝ ꯁꯦꯝꯕꯒꯤ ꯃꯔꯝꯗꯒꯤ ꯂꯣꯏꯅꯃꯛꯁꯤ ꯂꯥꯛꯄꯅꯤ꯫ ꯃꯨꯍꯝꯃꯗ ꯁꯜꯂꯜꯂꯥꯍꯨ ꯑꯂꯩꯍꯤ ꯋꯁꯜꯂꯝꯁꯦ ꯑꯗꯨꯒꯨꯝꯕ ꯃꯤꯁꯛ ꯑꯃꯅꯤ, ꯑꯗꯨꯒꯨꯝꯕ ꯃꯤꯁꯛ ꯑꯃꯅꯤ꯫ ꯍꯦꯛꯇ ꯑꯜꯂꯥꯍꯒ ꯇꯥꯏꯅꯅ ꯂꯩꯕ, ꯑꯜꯂꯥꯍꯒꯤ ꯉꯝꯊꯪꯗ ꯍꯦꯛꯇ ꯂꯩꯔꯕ ꯃꯨꯍꯝꯃꯗ ꯁꯜꯂꯜꯂꯥꯍꯨ ꯑꯂꯩꯍꯤ ꯋꯁꯜꯂꯝꯅꯤ꯫ ꯑꯗꯨꯅꯅꯤ ꯃꯍꯥꯛꯀꯤ ꯇꯥꯏꯇꯜ, ꯃꯍꯥꯛꯀꯤ ꯂꯀꯕ ꯀꯔꯤ ꯄꯤ? ꯏꯃꯥꯃꯨꯜ ꯑꯟꯕꯤꯌꯥ, ꯅꯕꯤ ꯄꯨꯝꯅꯃꯛꯀꯤ ꯏꯃꯥꯝꯅꯤ꯫ ꯏꯃꯥꯃꯨꯜ ꯑꯟꯕꯤꯌꯥ, ꯏꯃꯥꯃꯨꯜ ꯔꯨꯁꯨꯜ, ꯔꯁꯨꯜ ꯄꯨꯝꯅꯃꯛꯀꯤ ꯏꯃꯥꯝꯅꯤ, ꯅꯕꯤ ꯄꯨꯝꯅꯃꯛꯀꯤ ꯏꯃꯥꯝꯅꯤ ꯍꯥꯏꯕꯁꯦ ꯊꯝꯃꯤ꯫ ꯑꯜꯂꯥꯍꯒꯤ ꯅꯕꯤꯒꯤ ꯃꯨꯍꯝꯃꯗꯀꯤ ꯎꯝꯃꯠꯀꯤ ꯃꯅꯨꯡꯗ ꯑꯩꯈꯣꯏ ꯈꯨꯗꯤꯡꯃꯛ ꯆꯟꯕꯁꯦ ꯂꯥꯈ ꯂꯥꯈ ꯁꯨꯀꯔꯅꯤ, ꯏꯄꯥ ꯏꯄꯥ ꯏꯆꯤꯜ ꯏꯅꯥꯎꯁꯤꯡ꯫ ꯑꯩꯈꯣꯏꯅ ꯇꯧꯖꯔꯤꯕ ꯑꯃꯜꯁꯤꯅ ꯖꯟꯅꯠ ꯐꯪꯒꯅꯤ ꯈꯜꯂꯨꯅꯨ꯫ ꯑꯩꯈꯣꯏꯅ ꯇꯧꯖꯔꯤꯕ ꯏꯕꯥꯗꯠꯅ ꯖꯟꯅꯠ ꯐꯪꯒꯅꯤ ꯈꯜꯂꯨꯅꯨ꯫ ꯑꯩꯈꯣꯏꯅ ꯇꯧꯔꯤꯕ ꯇꯕ꯭ꯂꯤꯒ ꯗꯥꯋꯥꯠꯅ ꯖꯟꯅꯠ ꯐꯪꯒꯅꯤ ꯈꯜꯂꯨꯅꯨ꯫ ꯑꯩꯈꯣꯏꯒꯤ ꯍꯖ ꯖꯀꯥꯠꯅ ꯖꯟꯅꯠ ꯐꯪꯒꯅꯤ ꯈꯜꯂꯨꯅꯨ꯫ ꯑꯜꯂꯥꯍꯒꯤ ꯅꯕꯤ ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝꯒꯤ ꯁꯗꯀꯥꯏ ꯇꯨꯐꯦꯜꯗ ꯎꯝꯃꯠ ꯑꯩꯈꯣꯏ ꯖꯟꯅꯠ ꯐꯪꯒꯗꯧꯔꯤꯕꯅꯤ, ꯏꯄꯥ ꯏꯄꯥ ꯏꯆꯤꯜ ꯏꯅꯥꯎꯁꯤꯡ꯫ ꯃꯥꯒꯤ ꯏꯖꯠ ꯇꯧꯕꯤꯔꯒ ꯁꯀꯔꯥꯠꯀꯤ ꯑꯋꯥꯕ ꯂꯩꯍꯜꯂꯣꯏꯗꯧꯔꯤꯕꯅꯤ꯫ ꯃꯥꯒꯤ ꯏꯖꯠ ꯇꯧꯕꯤꯔꯒ ꯀꯕꯔꯒꯤ ꯃꯅꯨꯡꯗ ꯁꯋꯥꯜ ꯖꯋꯥꯕꯇ ꯈꯣꯡꯒꯗꯧꯔꯤꯕꯅꯤ꯫ ꯃꯥꯒꯤ ꯅꯛꯁꯦ ꯀꯗꯝꯗ ꯆꯠꯂꯤꯕ ꯎꯝꯃꯠ ꯅꯨꯄꯥ ꯅꯨꯄꯤꯁꯤꯡ ꯃꯧꯠꯀꯤ ꯃꯇꯝꯗ ꯑꯔꯨꯕ ꯃꯧꯠ ꯑꯣꯏꯍꯜꯂꯣꯏ, ꯑꯔꯥꯏꯕ ꯃꯧꯠ ꯑꯣꯏꯍꯟꯒꯅꯤ꯫ ꯃꯗꯨꯒꯤ ꯃꯅꯨꯡꯗ ꯑꯩꯈꯣꯏ ꯈꯨꯗꯤꯡꯃꯛ ꯑꯜꯂꯥꯍꯅ ꯆꯜꯍꯟꯕꯤꯕ ꯑꯣꯏꯁꯅꯨ꯫ ꯑꯥꯃꯤꯟ꯫ ꯑꯜꯂꯥꯍ ꯂꯩꯇꯦ, ꯏꯂꯥꯍ ꯃꯄꯨ꯫ ꯑꯃꯨꯛꯀ ꯑꯔꯊ ꯑꯃꯃꯨꯛꯀ ꯇꯧꯔꯛꯀꯦ꯫ ꯂꯥ ꯏꯂꯥꯍ, ꯂꯥꯠꯄꯗ ꯃꯇꯤꯛ ꯆꯥꯕ ꯃꯄꯨ ꯑꯃ ꯐꯥꯎꯕ ꯂꯩꯇꯦ꯫ ꯏꯜꯂꯜꯂꯥꯍ, ꯑꯜꯂꯥꯍ ꯈꯛꯇꯅꯤ꯫ ꯂꯥ ꯏꯂꯥꯍ, ꯈꯨꯔꯨꯝꯕꯗ, ꯆꯪꯕꯗ, ꯅꯤꯖꯕꯗ, ꯍꯥꯏꯖꯕꯗ ꯇꯥꯕꯤꯕ ꯉꯝꯕ ꯃꯄꯨ ꯑꯃ ꯐꯥꯎꯕ ꯂꯩꯇꯦ꯫ ꯏꯜꯂꯜꯂꯥꯍ, ꯑꯜꯂꯥꯍ ꯈꯛꯇꯅꯤ꯫ ꯑꯋꯥꯕꯗ, ꯑꯋꯥꯕꯗꯨꯕꯨ ꯀꯣꯛꯍꯟꯕ ꯉꯝꯕ ꯃꯄꯨ ꯀꯅꯥꯃꯠꯇ ꯂꯩꯇꯦ꯫ ꯏꯜꯂꯜꯂꯥꯍ, ꯑꯜꯂꯥꯍ ꯈꯛꯇꯅꯤ꯫ ꯑꯅꯥꯕꯗ, ꯑꯅꯥꯕꯗꯨ ꯐꯍꯟꯕ ꯉꯝꯕ ꯃꯄꯨ ꯀꯅꯥꯃꯠꯇ ꯂꯩꯇꯦ꯫ ꯏꯜꯂꯜꯂꯥꯍ, ꯑꯜꯂꯥꯍ ꯈꯛꯇꯅꯤ꯫ ꯂꯦꯝꯅ ꯂꯦꯞꯂꯕ ꯃꯇꯨꯡꯗ ꯆꯠꯍꯟꯕꯒꯤ ꯊꯕꯛ ꯇꯧꯕ ꯉꯝꯕ ꯃꯄꯨ ꯑꯃꯠꯇ ꯂꯩꯇꯦ꯫ ꯏꯜꯂꯜꯂꯥꯍ, ꯑꯜꯂꯥꯍ ꯈꯛꯇꯅꯤ꯫ ꯑꯔꯊ ꯑꯣꯕꯥꯔ ꯑꯃꯅꯤ ꯂꯧꯊꯣꯛꯄ ꯌꯥꯕ꯫ ꯑꯗꯨꯅ ꯃꯔꯝ ꯑꯃ ꯑꯣꯏꯔꯒ ꯍꯧꯖꯤꯛ ꯑꯩꯈꯣꯏ ꯃꯐꯝꯁꯤꯗ ꯐꯝꯍꯜꯂꯤ, ꯃꯤꯠ ꯎꯍꯜꯂꯤ, ꯅꯥꯀꯣꯡ ꯇꯥꯍꯜꯂꯤ ꯑꯃꯁꯨꯡ ꯂꯦꯡꯕ ꯉꯝꯍꯜꯂꯤ꯫ ꯀꯅꯥꯅꯅꯣ ꯁꯤ ꯇꯧꯍꯜꯂꯤꯕꯁꯦ? ꯑꯜꯂꯥꯍꯅꯅꯤ꯫ ꯑꯜꯂꯥꯍꯅ ꯇꯧꯍꯜꯂꯤꯕꯅꯤ꯫ ꯑꯜꯂꯥꯍꯅ ꯂꯦꯡꯍꯜꯂꯔꯣꯏ ꯍꯥꯏꯕ ꯃꯤꯀꯨꯞꯇ ꯂꯦꯡꯍꯟꯗꯕ ꯉꯝꯃꯤ, ꯉꯥꯡꯍꯜꯂꯔꯣꯏ ꯍꯥꯏꯕ ꯃꯤꯀꯨꯞꯇ ꯉꯥꯡꯍꯟꯗꯕ ꯉꯝꯃꯤ, ꯎꯍꯜꯂꯔꯣꯏ ꯍꯥꯏꯕ ꯃꯤꯀꯨꯞꯇ ꯎꯍꯟꯗꯕ ꯉꯝꯃꯤ꯫ ꯑꯜꯂꯥꯍ ꯀꯤꯁꯤ꯫ ꯑꯗꯨꯕꯨꯅꯤ ꯀꯨꯔꯥꯟꯅ, "ꯌꯥ ꯑꯌ꯭ꯌꯨꯍꯟꯅꯥꯁ, ꯑꯩ ꯃꯤꯑꯣꯏꯕꯒꯤ ꯀꯥꯡꯂꯨꯞ, ꯏꯠꯇꯀꯨ ꯔꯕ꯭ꯕꯀꯨꯝ, ꯑꯜꯂꯥꯍꯕꯨ ꯀꯤꯌꯨ, ꯗꯨꯅꯤꯌꯥꯗ ꯂꯩꯔꯤꯉꯩ ꯃꯇꯝꯗ ꯑꯜꯂꯥꯍꯕꯨ ꯀꯤꯍꯧ, ꯋꯥꯈ꯭ꯁꯧ ꯌꯧꯃ, ꯑꯗꯨꯒ ꯀꯌꯥꯃꯠꯀꯤ ꯅꯨꯃꯤꯠ ꯑꯃ ꯂꯥꯛꯀꯅꯤ, ꯍꯥꯏꯔꯤꯕ ꯀꯌꯥꯃꯠꯀꯤ ꯅꯨꯃꯤꯠ ꯑꯗꯨꯒꯤ ꯅꯨꯃꯤꯠ ꯑꯗꯣ, ꯃꯗꯨꯒꯤꯁꯨ ꯑꯀꯤꯕ ꯏꯁꯥꯗ ꯄꯣꯛꯍꯜꯂꯨ꯫ ꯄꯣꯛꯍꯜꯂꯦꯔꯒ ꯑꯜꯂꯥꯍꯒꯤ ꯃꯅꯥꯛꯇ ꯅꯣꯡꯃ ꯅꯠꯇ꯭ꯔꯒ ꯅꯣꯡꯃꯗꯤ ꯁꯣꯏꯗꯅ ꯂꯦꯞꯀꯅꯤꯀꯣ ꯍꯥꯏꯕꯒꯤ ꯃꯗꯨꯒꯤ ꯋꯥꯈꯜꯗꯨ ꯊꯝꯂꯒ, ꯉꯛ ꯇꯤꯡꯈꯠꯂꯒ ꯂꯦꯞꯂꯒ, ꯑꯜꯂꯥꯍ ꯁꯤꯒꯤ ꯃꯈꯩ ꯏꯕꯥꯗꯠ ꯇꯧꯔꯤ ꯍꯥꯏꯅꯅꯕꯒꯤꯗꯃꯛꯇ ꯃꯗꯨꯒꯤ ꯃꯑꯣꯡꯗꯨꯗ ꯆꯠꯈꯤꯕ ꯇꯥꯔꯕꯗꯤ ꯂꯦꯞꯄ ꯉꯝꯒꯅꯤ꯫ يوم يقوم الناس لرب العالمين꯫ ꯄꯥꯏꯕ ꯏꯆꯤꯟ ꯏꯅꯥꯎꯁꯤꯡ, ꯏꯟꯁꯥ ꯑꯜꯂꯥꯍ ꯂꯣꯏꯅꯃꯛꯇ ꯌꯥꯅꯤꯀꯣ? ꯏꯟꯁꯥ ꯑꯜꯂꯥꯍ꯫ ꯏꯟꯁꯥ ꯑꯜꯂꯥꯍ꯫ ꯑꯜꯂꯥꯍꯅ ꯌꯥꯗꯕ ꯃꯈꯩ ꯇꯣꯛꯁꯤꯀꯣ, ꯏꯟꯁꯥ ꯑꯜꯂꯥꯍ꯫ ꯏꯟꯁꯥ ꯑꯜꯂꯥꯍ꯫ ꯑꯜꯂꯥꯍꯅ ꯌꯥꯕ ꯃꯈꯩ ꯇꯧꯁꯤꯀꯣ, ꯏꯟꯁꯥ ꯑꯜꯂꯥꯍ꯫ ꯏꯟꯁꯥ ꯑꯜꯂꯥꯍ꯫ ꯑꯜꯂꯥꯍꯅ ꯄꯥꯝꯗꯕ ꯑꯃꯜ ꯇꯣꯛꯊꯣꯛꯁꯤꯀꯣ, ꯏꯟꯁꯥ ꯑꯜꯂꯥꯍ꯫ ꯏꯟꯁꯥ ꯑꯜꯂꯥꯍ꯫ ꯑꯜꯂꯥꯍꯅ ꯄꯥꯝꯕ ꯑꯃꯜ ꯃꯈꯩꯗꯨ ꯇꯧꯁꯤꯀꯣ, ꯏꯟꯁꯥ ꯑꯜꯂꯥꯍ꯫ ꯏꯟꯁꯥ ꯑꯜꯂꯥꯍ꯫ ꯑꯩꯈꯣꯏ ꯅꯈꯣꯏ ꯍꯃꯦꯁꯥ ꯅꯠꯇꯦꯀꯣ, ꯑꯗꯨꯝ ꯂꯩꯒꯗꯧꯕ ꯅꯠꯇꯦꯀꯣ, ꯏꯄꯥ ꯏꯄꯨ ꯏꯆꯤꯟ ꯏꯅꯥꯎꯁꯤꯡ꯫ ꯕꯦꯁꯛ꯫ ꯅꯣꯡꯃ ꯅꯠꯇ꯭ꯔꯒ ꯅꯣꯡꯃꯗꯤ ꯑꯩꯈꯣꯏ كل نفس ذائقة الموت, ꯃꯧꯠꯀꯤ ꯃꯍꯥꯎ ꯇꯪꯂꯒ ꯑꯩꯈꯣꯏ ꯁꯣꯏꯗꯅ ꯑꯩꯈꯣꯏ ꯑꯜꯂꯥꯍꯒꯤ ꯃꯅꯥꯛꯇ ꯍꯟꯒꯗꯧꯔꯤꯃꯤ꯫ ꯈꯨꯍꯟꯗꯣ ꯑꯐꯕ ꯈꯨꯍꯟ ꯑꯣꯏꯅꯅꯕꯒꯤꯗꯃꯛꯇ ꯀꯂꯤꯃꯥꯅ ꯑꯜꯂꯥꯍꯅ ꯑꯃꯁꯨꯡ ꯔꯁꯨꯜꯅ ꯇꯥꯛꯄ ꯂꯝꯕꯤꯗꯨꯗ ꯑꯩꯈꯣꯏ ꯑꯗꯨꯝ ꯁ꯭ꯇꯦꯟ ꯇꯧꯍꯧꯁꯤ, ꯏꯟꯁꯥ ꯑꯜꯂꯥꯍ꯫ ꯏꯟꯁꯥ ꯑꯜꯂꯥꯍ꯫ ꯏꯟꯁꯥ ꯑꯜꯂꯥꯍ, ꯑꯜꯂꯥꯍꯅ ꯄꯥꯡꯒꯜ ꯄꯤꯅꯕꯤ ꯑꯣꯏꯁꯅꯨ꯫ ꯑꯥꯃꯤꯟ꯫ ꯑꯃꯜ ꯑꯃ ꯄꯨꯝꯅꯃꯛꯇ ꯑꯩ ꯍꯥꯏꯖꯒꯦ, ꯗꯥꯏꯕꯦꯇꯤꯁꯀꯤ ꯑꯃꯜꯅꯤ, ꯁꯨꯒꯔꯒꯤ꯫ ꯀꯅꯥꯒꯨꯝꯕꯗ ꯗꯥꯏꯕꯦꯇꯤꯁ ꯂꯩꯕ ꯇꯥꯔꯕꯗꯤ ꯃꯇꯝ ꯑꯅꯤ, ꯑꯃꯅ ꯐꯖꯔꯒꯤ ꯃꯇꯝ, ꯑꯃꯅ ꯃꯒꯔꯤꯕꯀꯤ ꯃꯇꯝ꯫ ꯐꯖꯔ ꯅꯃꯥꯖ ꯁꯣꯜꯂꯕ ꯃꯇꯨꯡ ꯐꯛꯇ ꯂꯩꯔꯤꯉꯩ, ꯀꯅꯥꯒ ꯋꯥ ꯉꯥꯡꯅꯗ꯭ꯔꯤꯉꯩ ꯑꯃꯜ ꯑꯃ ꯇꯧꯒꯅꯤ꯫ ꯑꯍꯥꯟꯕꯗ ꯗꯔꯨꯗ ꯏꯕ꯭ꯔꯥꯍꯤꯃꯤ ꯇꯔꯦꯠꯂꯛ ꯁꯣꯟꯒꯅꯤ꯫ اللهم صل على محمد وعلى آل محمد كما صليت على إبراهيم وعلى آل إبراهيم إنك حميد مجيد. اللهم بارك على محمد وعلى آل محمد كما باركت على إبراهيم وعلى آل إبراهيم إنك حميد مجيد. ꯁꯨꯃꯥꯏꯅ ꯊꯦꯛꯀꯅꯤ꯫ ꯗꯔꯨꯗ ꯏꯕ꯭ꯔꯥꯍꯤꯃꯤ ꯍꯥꯏꯕꯗꯨ ꯑꯅꯤꯁꯤ, ꯁꯜꯂꯤꯅꯦ ꯕꯥꯔꯤꯛꯅꯦ, ꯂꯣꯏꯔꯕ ꯃꯇꯨꯡꯗ ꯈꯨꯄꯤ ꯊꯦꯛꯑꯣ꯫ ꯑꯃꯨꯛꯀ ꯑꯜꯂꯥꯍꯨꯝꯃ ꯁꯜꯂꯤ ꯑꯜꯂꯥꯍꯨꯝꯃ ꯕꯥꯔꯤꯛ ꯂꯣꯏꯔꯒ ꯑꯃꯨꯛꯀ ꯑꯅꯤꯁꯨꯕ ꯊꯦꯛꯑꯣ꯫ ꯁꯨꯃꯥꯏꯅ ꯇꯔꯦꯠꯂꯛ ꯁꯣꯟꯒꯅꯤ꯫ ꯑꯗꯨꯒꯤ ꯃꯇꯨꯡꯗ إنه على رجعه لقادر، إنه على رجعه لقادر ꯑꯃꯨꯛ ꯍꯥꯏꯒꯅꯤ꯫ ꯃꯊꯪꯗ والعاديات ضبحا فالموريات قدحا فالمغيرات صبحا فأثرن به نقعا فوسطن به جمعا. إن الإنسان لربه لكنود وإنه على ذلك لشهيد وإنه لحب الخير لشديد. أفلا يعلم إذا بعثر ما في القبور وحصل ما في الصدور. إن ربهم بهم يومئذ لخبير. ꯉꯥꯏꯈꯣ꯫ ꯇꯔꯦꯠꯂꯛ والعاديات ꯇꯔꯦꯠꯂꯛ ꯂꯣꯏꯔꯦ꯫ ꯃꯊꯪꯗ ꯗꯔꯨꯗ ꯏꯕ꯭ꯔꯥꯍꯤꯃꯤ ꯇꯔꯦꯠ꯫ ꯉꯁꯥꯏꯒꯤ ꯃꯀꯣꯛꯇ ꯗꯔꯨꯗ ꯏꯕ꯭ꯔꯥꯍꯤꯃꯤ ꯇꯔꯦꯠ ꯁꯣꯜꯂꯤꯗꯅ, ꯑꯗꯨꯃꯥꯏꯅ ꯑꯔꯣꯏꯕꯗꯁꯨ ꯗꯔꯨꯗ ꯏꯕ꯭ꯔꯥꯍꯤꯃꯤ ꯇꯔꯦꯠ꯫ ꯁꯤꯅ ꯂꯣꯏꯒꯅꯤ꯫ ꯂꯣꯏꯔꯕ ꯃꯇꯨꯡꯗ ꯑꯩꯒꯤ ꯊꯕꯥꯛꯁꯤꯗ ꯑꯍꯨꯝꯂꯛ, ꯍꯣꯏ, ꯑꯍꯨꯝꯂꯛ ꯀꯥꯝꯒꯅꯦꯕ꯫ ꯏꯟꯁꯥꯜꯂꯥꯍ ꯁꯨꯝꯃ ꯏꯟꯁꯥꯜꯂꯥꯍ, ꯍꯥꯏꯔꯤꯕ ꯑꯃꯜꯁꯤ ꯗꯥꯏꯕꯤꯇꯤꯁ ꯂꯩꯕ ꯅꯨꯄꯥ ꯑꯃꯁꯨꯡ ꯅꯨꯄꯤꯅ ꯃꯇꯝ ꯑꯅꯤ, ꯐꯖꯔ ꯕꯥꯗ ꯑꯃꯗꯤ ꯃꯒ꯭ꯔꯤꯕ ꯕꯥꯗ ꯑꯅꯤꯃꯛꯇ ꯄꯥꯡꯊꯣꯛꯄ ꯇꯥꯔꯕꯗꯤ, ꯀꯤꯇꯥꯕꯇꯨꯗ ꯄꯤꯔꯤ, ꯗꯥꯏꯕꯦꯇꯤꯛꯁ ꯁꯨꯛꯂꯩ ꯂꯩꯔꯣꯏ꯫ ꯑꯜꯂꯥꯍꯅ ꯀꯣꯛꯄꯤꯒꯅꯤ, ꯑꯜꯂꯥꯍꯅ ꯈꯇꯝ ꯇꯧꯒꯅꯤ, ꯑꯜꯂꯥꯍꯅ ꯂꯣꯏꯁꯤꯟꯕꯤꯒꯅꯤ ꯍꯥꯏꯅ ꯏꯔꯤ꯫ ꯃꯁꯤꯒꯤ ꯑꯃꯜꯁꯤ ꯑꯩꯅ ꯂꯥꯏꯔꯤꯛꯇꯒꯤ ꯎꯕꯗꯒꯤ, ꯀꯌꯥꯎꯗꯒꯤ ꯑꯃꯗꯤ ꯎꯔꯨꯞꯇꯒꯤ, ꯖꯒꯥ ꯖꯒꯥꯗꯒꯤ ꯃꯤ ꯂꯥꯛꯑꯒ ꯃꯣꯕꯥꯏꯜꯗ ꯑꯃꯨꯛꯇ ꯍꯥꯏꯕꯤꯌꯨ ꯍꯥꯏꯅ ꯑꯃꯜꯁꯤ ꯇꯥꯛꯑꯒ ꯃꯈꯣꯏꯅ ꯄꯨꯔꯒ ꯆꯠꯈꯤ꯫ ꯑꯃꯗꯤ ꯃꯌꯥꯡ ꯏꯝꯐꯥꯜꯗ ꯑꯥꯂꯤꯝ ꯑꯃ ꯆꯠꯂꯝꯃꯤ, ꯗꯥꯏꯕꯦꯇꯤꯛꯁꯇ ꯆꯠꯄ ꯉꯝꯗ꯭ꯔꯦ꯫ ꯀꯔꯤꯅꯣ ꯍꯪꯕ ꯃꯇꯝꯗ ꯗꯥꯏꯕꯦꯇꯤꯛꯁꯅꯤ꯫ ꯁꯤꯒꯤ ꯑꯃꯜꯁꯤ ꯇꯧꯕꯗ ꯀꯩꯁꯨ ꯑꯔꯨꯕ ꯅꯠꯇꯦ, ꯇꯧꯁꯤꯔꯥ? ꯑꯜꯍꯝꯗꯨꯂꯤꯜꯂꯥꯍ, ꯇꯧꯁꯤ ꯂꯧꯍꯧꯏ꯫ ꯑꯗꯒꯤ ꯑꯩꯈꯣꯏꯒꯤ ꯏꯔꯣꯡꯗ ꯑꯃꯨꯛꯀ ꯑꯩꯈꯣꯏ ꯇꯥꯗꯣꯟ ꯃꯧꯂꯥꯅꯥ ꯁꯤꯔꯥꯖ ꯅꯗꯋꯤ ꯍꯧꯖꯤꯛ ꯍꯧꯖꯤꯛ ꯍꯗꯤꯁ ꯇꯥꯛꯏꯕꯅꯤ, ꯃꯗ꯭ꯔꯁꯥ ꯖꯥꯃꯤꯌꯥ ꯇꯥꯍꯤꯔꯥ ꯅꯨꯄꯤ ꯃꯗ꯭ꯔꯁꯥꯗ꯫ ꯃꯍꯥꯛꯁꯨ ꯗꯥꯏꯕꯦꯇꯤꯛꯁꯅꯤ, ꯃꯥꯅꯁꯨ ꯃꯗꯨꯒꯤ ꯑꯃꯜꯗꯣ ꯑꯝꯇ ꯍꯥꯏꯕꯤꯔꯝꯃꯣꯏꯅ ꯃꯉꯣꯟꯗꯁꯨ ꯑꯩ ꯑꯃꯜꯁꯤ ꯄꯤ꯫ ꯑꯗꯨꯒ ꯖꯥꯃꯤꯌꯥ ꯇꯥꯍꯤꯔꯥꯠꯀꯤ ꯃꯧꯂꯥꯅꯥ ꯇꯩꯌꯦꯕ ꯑꯂꯤ ꯃꯨꯍꯇꯃꯤꯝꯅꯤ, ꯖꯅꯥꯕ ꯑꯂꯤ ꯃꯨꯍꯇꯃꯤꯝꯅꯤ, ꯃꯥꯁꯨ ꯗꯥꯏꯕꯦꯇꯤꯛꯁꯅꯤ, ꯑꯃꯜꯁꯤ ꯑꯝꯇ ꯄꯤꯌꯨ, ꯃꯗꯨ ꯃꯈꯣꯏꯗꯁꯨ ꯄꯤꯔꯝꯃꯤ꯫ ꯏꯁꯥ ꯆꯍꯤ 3-4ꯒꯤ ꯃꯃꯥꯡꯗ ꯗꯥꯏꯕꯦꯇꯤꯛꯁ ꯂꯩꯔꯝꯃꯤ, ꯌꯥꯝ ꯁꯥꯊꯤꯕ ꯃꯑꯣꯡꯗ ꯂꯩꯔꯝꯃꯤ꯫ ꯍꯧꯖꯤꯛ ꯗꯥꯏꯕꯦꯇꯤꯛꯁ ꯑꯩꯉꯣꯟꯗ ꯂꯩꯇ꯭ꯔꯦ꯫ ꯑꯗꯨꯅ ꯃꯔꯝ ꯑꯃ ꯑꯣꯏꯔꯒ ꯍꯥꯏꯔꯤꯕ ꯑꯃꯜꯁꯤ ꯑꯩꯁꯨ ꯇꯧꯖꯩ꯫ ꯑꯗꯨꯒ ꯗꯥꯏꯕꯦꯇꯤꯛꯁ ꯂꯩꯕ ꯃꯤꯑꯣꯏꯁꯤꯡ ꯍꯥꯏꯔꯤꯕ ꯑꯃꯜꯁꯤ ꯇꯧꯕꯤꯌꯨ, ꯏꯟꯁꯥ ꯑꯜꯂꯥꯍ꯫ ꯑꯩꯈꯣꯏꯒꯤ ꯌꯀꯤꯟꯁꯤ ꯑꯜꯂꯥꯍꯗ ꯊꯝꯁꯤ, ꯑꯜꯂꯥꯍꯒꯤ ꯖꯥꯠꯇ ꯊꯝꯁꯤ꯫ ꯑꯜꯂꯥꯍ ꯈꯛꯇꯅ ꯑꯅꯥꯕ ꯈꯨꯗꯤꯡꯃꯛ ꯂꯣꯏꯒꯗꯕꯅꯤ꯫ ꯀꯅꯥ ꯗꯣꯛꯇꯔ ꯑꯃꯅ, ꯀꯅꯥꯒꯨꯝꯕ ꯃꯥꯏꯕ ꯑꯃꯅ ꯑꯅꯥꯕ ꯂꯣꯏꯍꯟꯕ ꯉꯝꯕ ꯅꯠꯇꯦ, ꯐꯍꯟꯕ ꯉꯝꯕ ꯅꯠꯇꯦ꯫ ꯑꯜꯂꯥꯍꯅ ꯐꯍꯟꯒꯗꯕꯅꯤ꯫ ꯑꯗꯨꯅ ꯑꯜꯂꯥꯍꯗ ꯌꯀꯤꯟ ꯇꯧꯁꯤ, ꯑꯜꯂꯥꯍꯒꯤ ꯖꯥꯠꯇ ꯌꯀꯤꯟ ꯇꯧꯁꯤ, ꯏꯟꯁꯥ ꯑꯜꯂꯥꯍ꯫ ꯑꯜꯂꯥꯍꯒꯤ ꯖꯥꯠꯇ, ꯑꯜꯂꯥꯍꯗ ꯌꯀꯤꯟ ꯇꯧꯔꯤꯕ ꯑꯗꯨꯒꯨꯝꯕ ꯃꯤꯑꯣꯏꯁꯤꯡ ꯑꯗꯣ ꯀꯥꯟꯅꯕ ꯐꯪꯒꯅꯤ, ꯏꯟꯁꯥ ꯑꯜꯂꯥꯍ꯫ ꯑꯜꯂꯥꯍ ꯋꯥꯍꯗꯍꯨ ꯂꯥ ꯁꯔꯤꯛ ꯃꯄꯨ ꯃꯍꯥꯛꯅ ꯑꯩꯈꯣꯏꯗ ꯄꯥꯡꯒꯜ ꯄꯤꯅꯕꯤꯕ ꯑꯣꯏꯁꯅꯨ꯫ ꯉꯁꯥꯏ ꯇꯛꯔꯤꯔꯒꯤ ꯑꯍꯧꯕꯗ ꯗꯨꯅꯤꯌꯥꯁꯤꯗ ꯑꯩꯈꯣꯏ ꯂꯩꯒꯗꯕ ꯅꯠꯇꯦ, ꯍꯃꯦꯁꯥ ꯑꯩꯈꯣꯏ ꯅꯠꯇꯦ, ꯅꯣꯡꯃ ꯅꯠꯇ꯭ꯔꯒ ꯅꯣꯡꯃꯗꯤ ꯆꯠꯂꯗꯕꯅꯤ ꯍꯥꯏꯕꯒꯤ ꯃꯀꯣꯛꯇ ꯕꯌꯥꯟꯁꯤ ꯍꯧꯔꯒ ꯍꯧꯖꯤꯛ ꯐꯥꯎꯕ ꯂꯥꯛꯄꯅꯤ꯫ ꯏꯟꯁꯥ ꯑꯜꯂꯥꯍ, ꯂꯣꯏꯔꯝꯗꯥꯏꯁꯤꯗ ꯑꯩꯅ ꯕꯌꯥꯟ ꯑꯃ ꯄꯨꯝꯅꯃꯛꯇ ꯑꯩꯅ ꯊꯝꯖꯔꯤ, ꯃꯗꯨꯗꯤ ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝ ꯃꯍꯥꯛ ꯗꯨꯅꯤꯌꯥ ꯊꯥꯗꯣꯛꯑꯒ ꯆꯠꯈ꯭ꯔꯦ꯫ ꯗꯨꯅꯤꯌꯥ ꯊꯥꯗꯣꯛꯑꯒ ꯆꯠꯈ꯭ꯔꯦ꯫ ꯑꯜꯂꯥꯍꯒꯤ ꯅꯕꯤ, ꯑꯜꯂꯥꯍꯒꯤ ꯅꯕꯤꯒꯤ ꯋꯐꯥꯠꯀꯤ ꯃꯇꯝꯗ ꯀꯔꯝꯅ ꯃꯍꯥꯛ ꯋꯐꯥꯠ ꯑꯣꯏꯕꯒꯦ ꯍꯥꯏꯕꯗ, ꯐꯥꯇꯤꯃꯥ ꯔꯖꯤꯌꯜꯂꯥꯍꯨ ꯇꯥꯂꯥ ꯑꯟꯍꯥ ꯃꯄꯥꯒꯤ ꯂꯨꯈꯣꯝꯗ ꯐꯝꯃꯒ ꯃꯄꯥꯒꯤ ꯑꯅꯥꯕꯗꯣ ꯃꯗꯨꯒꯤꯗꯨ ꯐꯝꯁꯦꯟꯅꯕ ꯍꯥꯏ ꯑꯩꯈꯣꯏꯅ ꯁꯦꯟꯅꯔꯤ꯫ ꯑꯍꯤꯡ ꯑꯊꯦꯡꯕꯒꯤ ꯃꯇꯝ ꯑꯣꯏꯔꯛꯏ꯫ ꯃꯨꯍꯝꯃꯗ ꯑꯔꯕꯤ ꯁꯜꯂꯜꯂꯥꯍꯨ ꯑꯂꯩꯍꯤ ꯋꯁꯜꯂꯝꯒꯤ ꯊꯣꯡꯗ ꯅꯨꯄꯥ ꯑꯃ ꯂꯥꯛꯑꯒ ꯀꯨꯟꯖꯤ ꯈꯤꯡꯉꯤ꯫ ꯀꯨꯟꯖꯤ ꯈꯤꯡꯉꯤ, "ꯊꯣꯡ ꯍꯥꯡꯉꯨ, ꯊꯣꯡ ꯍꯥꯡꯉꯨ" ꯍꯥꯏꯔꯤ꯫ ꯌꯨꯝꯒꯤ ꯃꯅꯨꯡꯗ ꯂꯩꯔꯤꯕ ꯇꯥꯖꯗꯥꯔꯦ ꯃꯗꯤꯅꯥ ꯑꯍꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝ ꯅꯨꯃꯤꯗꯥꯡ ꯆꯨꯞꯄ ꯉꯥꯃꯨꯅ ꯃꯩꯅꯨꯡꯗ ꯇꯥꯔꯒ ꯐ꯭ꯔꯤꯡ ꯐ꯭ꯔꯤꯡ ꯆꯣꯡꯂꯒ ꯑꯣꯠ ꯅꯩꯗꯅ ꯈꯥꯡꯕꯗꯣ ꯑꯗꯨꯝ ꯇꯧꯗꯅ ꯑꯅꯥꯕꯗꯨꯗ ꯈꯥꯡꯉꯒ ꯂꯩꯔꯝꯃꯤ꯫ ꯑꯜꯂꯥꯍꯒꯤ ꯅꯕꯤ ꯊꯦꯡꯂꯛꯄ ꯃꯇꯝꯗꯗꯤ ꯑꯜꯂꯥꯍꯒꯤ ꯅꯕꯤ ꯍꯤꯞꯊꯈ꯭ꯔꯦ, ꯄꯣꯊꯥꯈ꯭ꯔꯦ꯫ ꯐꯥꯇꯤꯃꯥ ꯑꯜꯂꯥꯍꯒꯤ ꯅꯕꯤꯒꯤ ꯃꯅꯥꯛ ꯑꯗꯨꯗ ꯂꯨꯈꯣꯝꯗꯨꯗ ꯐꯝꯃꯤ꯫ ꯁꯣꯝꯗ ꯊꯣꯡ ꯍꯥꯡꯉꯨ, ꯊꯣꯡ ꯍꯥꯡꯉꯨ ꯍꯥꯏꯅ ꯀꯨꯟꯖꯤ ꯈꯤꯡꯉꯤꯕ ꯑꯃꯁꯨꯡ ꯊꯣꯡ ꯍꯥꯡꯉꯨ ꯍꯥꯏꯔꯤꯕ ꯃꯗꯨꯒꯤ ꯈꯣꯟꯖꯦꯜꯗꯣ ꯐꯥꯇꯤꯃꯥꯅ ꯇꯥꯏ꯫ ꯇꯥꯔꯕ ꯃꯇꯨꯡꯗ ꯃꯥꯅ ꯍꯧꯒꯠꯂꯒ ꯊꯣꯡ ꯍꯥꯡꯗꯦ꯫ ꯀꯔꯤꯒꯤꯗꯃꯛꯇ ꯊꯣꯡ ꯍꯥꯡꯗꯦ? ꯂꯥꯛꯏꯕ ꯃꯤꯗꯨꯅ ꯃꯅꯨꯡꯗ ꯆꯪꯁꯤꯜꯂꯛꯄꯗ ꯑꯩꯒꯤ ꯕꯕꯥꯗ ꯁꯂꯥꯝ ꯑꯂꯩꯛ ꯇꯧꯔꯒ ꯑꯩꯒꯤ ꯕꯕꯥ ꯍꯧꯗꯣꯛꯈ꯭ꯔꯅꯤ꯫ ꯑꯗꯨꯗꯤ ꯑꯔꯥꯝ ꯇꯧꯕ ꯇꯨꯝꯊꯕꯗꯣ ꯃꯗꯨꯒꯤꯗꯨꯗ ꯀꯥꯏꯔꯅꯤ꯫ ꯑꯗꯨꯅ ꯃꯔꯝ ꯑꯃ ꯑꯣꯏꯔꯒ ꯐꯥꯇꯤꯃꯥ ꯔꯖꯤꯌꯜꯂꯥꯍꯨ ꯇꯥꯂꯥ ꯑꯟꯍꯥꯅ ꯇꯥꯅ ꯇꯥꯅ ꯀꯨꯟꯖꯤ ꯈꯤꯡꯉꯤꯕ ꯊꯣꯡ ꯍꯥꯡꯉꯨ ꯍꯥꯏꯔꯤꯕ ꯅꯨꯄꯥ ꯑꯗꯨꯗ ꯄꯥꯎꯈꯨꯝꯁꯨ ꯄꯤꯗꯦ, ꯊꯣꯡꯁꯨ ꯍꯥꯡꯗꯦ꯫ ꯅꯤꯄꯥꯗꯣ ꯑꯗꯨꯝ ꯀꯨꯟꯖꯤꯗꯨ ꯃꯗꯨ ꯈꯤꯡꯉꯤ꯫ ꯑꯋꯥꯖꯁꯨ ꯄꯤꯔꯛꯏ, "ꯊꯣꯡ ꯍꯥꯡꯉꯨ, ꯊꯣꯡ ꯍꯥꯡꯉꯨ" ꯍꯥꯏꯅ ꯑꯋꯥꯖ ꯄꯤꯔꯛꯏ꯫ ꯇꯥꯖꯗꯥꯔꯦ ꯃꯗꯤꯅꯥ ꯅꯨꯡꯉꯥꯏꯅ ꯇꯨꯝꯂꯒ ꯂꯩꯕ, ꯅꯨꯡꯉꯥꯏꯅ ꯇꯨꯝꯂꯒ ꯂꯩꯔꯤꯕ ꯇꯥꯖꯗꯥꯔꯦ ꯃꯗꯤꯅꯥꯒꯤ ꯊꯃꯣꯏꯗ ꯑꯁꯣꯝꯗ ꯀꯨꯟꯖꯤ ꯈꯤꯡꯉꯛꯄꯗꯣ ꯃꯗꯨꯒꯤꯗꯣ ꯅꯨꯡꯁꯤꯕꯒꯤ ꯊꯃꯣꯏ ꯃꯅꯨꯡꯗ ꯈꯤꯡꯉꯔꯦ꯫ ꯅꯨꯡꯁꯤꯕ ꯃꯃꯤꯠ ꯑꯅꯤ ꯄꯥꯡꯈꯠꯂꯛꯂꯦ꯫ ꯄꯥꯡꯈꯠꯂꯛꯄ ꯃꯇꯝꯗ ꯃꯥꯒꯤ ꯃꯅꯥꯛꯇ ꯂꯨꯈꯣꯝꯗ ꯐꯝꯃꯤꯕ ꯃꯆꯥ ꯏꯕꯦꯝꯃ ꯐꯥꯇꯤꯃꯥꯗ, ꯏꯄꯥꯒꯤ ꯏꯕꯦꯝꯃ ꯐꯥꯇꯤꯃꯥ, ꯀꯅꯥꯅꯣ ꯀꯨꯟꯖꯤ ꯈꯤꯡꯉꯤꯕ ꯊꯣꯡ ꯍꯥꯡꯉꯨ ꯍꯥꯏꯔꯤꯕꯁꯤꯕꯨ?" ꯍꯪꯕꯗ ꯐꯥꯇꯤꯃꯥꯅ, "ꯏꯄꯥ ꯏꯕꯨꯡꯉꯣ ꯅꯨꯡꯁꯤꯕ, ꯍꯣ ꯕꯕꯥ, ꯃꯥꯅ ꯀꯨꯟꯖꯤ ꯈꯤꯡꯉꯤꯕꯁꯦ ꯃꯇꯝ ꯁꯥꯡꯉꯛꯑꯦ, ꯊꯣꯡ ꯍꯥꯡꯉꯨ ꯍꯥꯏꯔꯤꯕꯁꯦ ꯃꯇꯝ ꯁꯥꯡꯉꯦ, ꯌꯥꯝꯅ ꯀꯨꯏꯔꯕꯅꯤ ꯃꯥꯅ ꯂꯥꯎꯗꯅ ꯂꯩꯔꯤꯕꯁꯦ꯫ ꯑꯩꯅ ꯊꯣꯡ ꯍꯥꯡꯗꯕꯒꯤ ꯃꯔꯝꯗꯤ ꯕꯕꯥꯅ ꯄꯣꯊꯥꯔꯤꯕꯗꯣ ꯃꯗꯨꯒꯤꯗꯨꯗ ꯃꯥꯅ ꯆꯪꯁꯤꯜꯂꯛꯂꯒ ꯑꯀꯥꯏꯕ ꯑꯃ ꯑꯣꯏꯍꯜꯂꯅꯤ, ꯄꯣꯊꯥꯕꯗꯨ ꯊꯨꯒꯥꯏꯔꯅꯤ, ꯑꯗꯨꯅ ꯃꯔꯝ ꯑꯃ ꯑꯣꯏꯔꯒ ꯑꯩꯅ ꯊꯣꯡ ꯍꯥꯡꯗꯕꯅꯤꯀꯣ ꯕꯕꯥ" ꯍꯥꯏꯅ ꯐꯥꯇꯤꯃꯥꯅ ꯖꯋꯥꯕ ꯇꯧꯔꯛꯏ꯫ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ ꯃꯆꯥꯒꯤ ꯋꯥꯍꯩꯗꯨ ꯇꯥꯕ ꯃꯇꯝꯗ ꯃꯃꯤꯠꯇꯒꯤ ꯃꯄꯤ ꯇꯥꯔꯛꯏ꯫ ꯑꯗꯨꯒ ꯐꯥꯇꯤꯃꯥꯗ ꯍꯥꯏ, "ꯏꯄꯥꯒꯤ ꯏꯕꯦꯝꯃ ꯐꯥꯇꯤꯃꯥ, ꯏꯄꯥꯒꯤ ꯏꯕꯦꯝꯃ ꯐꯥꯇꯤꯃꯥ, ꯏꯄꯥꯒꯤ ꯏꯕꯦꯝꯃ ꯐꯥꯇꯤꯃꯥ, ꯆꯠꯂꯨ, ꯊꯣꯡ ꯍꯥꯡꯉꯨ ꯐꯥꯇꯤꯃꯥ, ꯊꯣꯡ ꯍꯥꯡꯉꯨ꯫ ꯑꯁꯤꯒꯤ ꯃꯤꯑꯣꯏ ꯑꯁꯦ ꯑꯆꯝꯕ ꯃꯤꯑꯣꯏ ꯅꯠꯇꯦꯅꯦ ꯐꯥꯇꯤꯃꯥ꯫ ꯊꯣꯡ ꯑꯃꯨꯛꯇ ꯍꯥꯡꯉꯨꯅꯦ ꯐꯥꯇꯤꯃꯥ, ꯊꯣꯡ ꯑꯃꯨꯛꯇ ꯍꯥꯡꯉꯨꯅꯦ ꯐꯥꯇꯤꯃꯥ" ꯍꯥꯏꯔꯛꯄꯗꯒꯤ ꯐꯥꯇꯤꯃꯥ ꯐꯨꯛ ꯂꯥꯎꯅ ꯍꯧꯒꯠꯂꯒ ꯊꯣꯡ ꯍꯥꯡꯉꯤ꯫ ꯊꯣꯡ ꯍꯥꯡꯉꯒ ꯅꯨꯄꯥꯗꯨ ꯆꯪꯁꯤꯜꯂꯛꯏ, ꯆꯪꯁꯤꯜꯂꯛꯏ꯫ ꯃꯨꯍꯝꯃꯗꯀꯤ ꯃꯅꯥꯛ ꯌꯧꯁꯜꯂꯛꯂꯦ꯫ "السلام عليك يا رسول الله، السلام عليك يا نبي الله، السلام عليك يا إمام الأنبياء." ꯁꯂꯥꯝ ꯇꯧꯏ꯫ ꯑꯜꯂꯥꯍꯒꯤ ꯅꯕꯤꯅ "ꯋꯥꯂꯩꯀ ꯁꯂꯥꯝ" ꯖꯋꯥꯕ ꯇꯧꯏ꯫ "ꯀꯔꯤꯒꯤꯅꯣ ꯅꯪ ꯂꯥꯛꯄ?" ꯐꯥꯇꯤꯃꯥꯁꯨ ꯂꯦꯞꯄꯤ ꯇꯥꯔꯤ꯫ "ꯀꯔꯤꯒꯤꯅꯣ ꯅꯪ ꯂꯥꯛꯄ?" ꯃꯤ ꯑꯗꯨꯗꯤ ꯃꯤ ꯅꯠꯇꯦ, ꯅꯨꯡꯁꯤꯕꯒꯤ ꯊꯋꯥꯏ ꯂꯧꯅꯅꯕꯒꯤꯗꯃꯛꯇ ꯂꯥꯛꯄ ꯃꯂꯤꯀꯨꯜ ꯃꯧꯠ ꯑꯖꯔꯥꯏꯜꯅꯤ꯫ ꯑꯖꯔꯥꯏꯜꯅ ꯖꯋꯥꯕ ꯇꯧꯏ, "ꯅꯨꯡꯁꯤꯕ, ꯑꯜꯂꯥꯍꯒꯤ ꯃꯄꯥꯎ ꯑꯃ ꯅꯨꯡꯁꯤꯕꯒꯤ ꯃꯅꯥꯛꯇ ꯊꯨꯡꯒꯦ ꯂꯥꯛꯄꯅꯤ꯫ ꯃꯄꯥꯎꯗꯨꯗꯤ ꯑꯜꯂꯥꯍꯅ ꯍꯥꯏꯍꯧꯏ, ꯑꯩꯒꯤ ꯃꯍꯕꯨꯕ ꯅꯨꯡꯁꯤꯕ ꯃꯨꯍꯝꯃꯗꯀꯤ ꯃꯅꯥꯛꯇ ꯑꯖꯔꯥꯏꯜ ꯅꯪ ꯆꯠꯂꯣ, ꯃꯥꯒꯤ ꯊꯋꯥꯏ ꯂꯧꯒꯦ ꯍꯥꯏꯌꯨ꯫ ꯃꯇꯝꯗꯨꯗ ꯑꯩꯒꯤ ꯃꯍꯕꯨꯕ ꯅꯨꯡꯁꯤꯕꯅ, "ꯉꯥꯏꯈꯣ ꯑꯖꯔꯥꯏꯜ, ꯉꯥꯏꯈꯣ ꯃꯂꯤꯀꯨꯜ ꯃꯧꯠ, ꯅꯪ ꯑꯩꯒꯤ ꯊꯋꯥꯏ ꯂꯧꯈꯤꯅꯨ, ꯑꯩ ꯗꯨꯅꯤꯌꯥꯗ ꯃꯇꯦꯛ ꯈꯖꯤꯛꯇꯪꯒ ꯑꯩ ꯂꯩꯈꯤꯒꯦ" ꯍꯥꯏꯔꯛꯂꯕꯗꯤ, ꯑꯩ ꯃꯂꯤꯀꯨꯜ ꯃꯧꯠ ꯑꯖꯔꯥꯏꯜ, ꯅꯪ ꯑꯩꯒꯤ ꯃꯍꯕꯨꯕ ꯁꯜꯂꯜꯂꯥꯍꯨ ꯑꯂꯩꯍꯤ ꯋꯁꯜꯂꯝꯒꯤ ꯊꯋꯥꯏ ꯂꯧꯒꯅꯨ ꯍꯥꯏꯅ ꯏꯄꯥ ꯏꯄꯨ ꯏꯆꯤꯜ ꯏꯅꯥꯎꯁꯤꯡ꯫ ꯁꯣꯝꯗ ꯀꯨꯔꯥꯟꯅ ꯀꯔꯤ ꯐꯩꯁꯂꯥ ꯇꯧꯏ? إذا جاء أجلهم لا يستأخرون ساعة ولا يستقدمون. إذا جاء أجل، ꯃꯤꯑꯣꯏꯕꯒꯤ ꯃꯔꯥꯏꯕꯛꯇ, ꯇꯛꯗꯤꯔꯗ, ꯁꯤꯒꯤ ꯅꯨꯃꯤꯠ, ꯊꯥꯡꯖꯒꯤ ꯅꯨꯃꯤꯠꯇ ꯄꯨꯡ ꯑꯗꯨꯛꯇ ꯊꯋꯥꯏ ꯂꯧꯒꯗꯕꯅꯤ ꯍꯥꯏꯅ ꯏꯈꯤꯕꯗꯣ, ꯃꯗꯨꯗꯒꯤ ꯁꯦꯀꯦꯟ ꯑꯃ ꯉꯟꯈꯠꯂꯣꯏ, ꯁꯦꯀꯦꯟ ꯑꯃ ꯆꯣꯟꯊꯔꯣꯏ꯫ ꯇꯥꯏꯃꯤꯡ ꯑꯗꯨꯗ ꯊꯋꯥꯏ ꯂꯧꯕ ꯍꯥꯏꯕꯁꯦ ꯀꯨꯔꯥꯟꯗ ꯏꯔꯦ꯫ ꯃꯨꯍꯝꯃꯗꯀꯤ ꯍꯛꯇꯗꯤ ꯑꯜꯂꯥꯍꯅ ꯀꯌꯥꯝ ꯅꯨꯡꯁꯤꯕꯒꯦ ꯍꯥꯏꯕ ꯃꯇꯝꯗ, ꯑꯩꯒꯤ ꯃꯍꯕꯨꯕ ꯅꯨꯡꯁꯤꯕꯅ ꯃꯇꯦꯛ ꯈꯖꯤꯛꯇꯪ ꯗꯨꯅꯤꯌꯥꯗ ꯂꯩꯕ ꯄꯥꯝꯃꯤ ꯍꯥꯏꯔꯕꯗꯤ, ꯑꯩ ꯃꯂꯤꯀꯨꯜ ꯃꯧꯠ ꯑꯖꯔꯥꯏꯜ, ꯅꯪ ꯊꯋꯥꯏ ꯂꯧꯒꯅꯨ ꯍꯥꯏꯅ ꯊꯤꯡꯉꯤꯗ ꯏꯄꯥ ꯏꯄꯨ ꯏꯆꯤꯜ ꯏꯅꯥꯎꯁꯤꯡ꯫ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯃꯂꯤꯀꯨꯜ ꯃꯧꯠꯇ ꯑꯣꯟꯁꯤꯜꯂꯤ꯫ ꯑꯦ ꯑꯖꯔꯥꯏꯜ, ꯑꯜꯂꯥꯍꯒꯤ ꯑꯄꯥꯝꯕ ꯀꯔꯤꯅꯣ? ꯑꯜꯂꯥꯍꯒꯤ ꯈꯨꯁꯤ ꯀꯔꯤꯅꯣ? ꯑꯜꯂꯥꯍꯒꯤ ꯔꯥꯖꯤ ꯀꯔꯤꯅꯣ? ꯄꯥꯎꯈꯨꯝ ꯄꯤ ꯑꯖꯔꯥꯏꯜꯅ, ꯑꯜꯂꯥꯍꯒꯤ ꯑꯄꯥꯝꯕ, ꯑꯜꯂꯥꯍꯒꯤ ꯈꯨꯁꯤꯗꯤ ꯅꯪꯒꯤ ꯊꯋꯥꯏ ꯂꯧꯕ, ꯊꯋꯥꯏ ꯂꯧꯔꯕ ꯃꯇꯨꯡꯗ ꯅꯪ ꯑꯜꯂꯥꯍꯒꯤ ꯃꯅꯥꯛꯇ ꯍꯜꯂꯛꯑꯅꯤ, ꯑꯜꯂꯥꯍꯒ ꯎꯅꯒꯅꯤ꯫ ꯃꯁꯤꯒꯤꯁꯤ ꯑꯜꯂꯥꯍꯒꯤ ꯑꯄꯥꯝꯕ, ꯑꯜꯂꯥꯍꯒꯤ ꯍꯔꯥꯎꯕꯅꯤ꯫ ꯅꯨꯡꯁꯤꯕ ꯅꯪ ꯂꯥꯛꯀꯗꯧꯔꯦ ꯍꯥꯏꯗꯨꯅ ꯅꯪꯅ ꯂꯥꯛꯀꯗꯧꯔꯤꯕ ꯂꯝꯕꯤꯁꯤꯡꯗꯨꯗ ꯃꯃꯤꯡꯒꯤ ꯃꯂꯥꯏꯀ ꯐꯔꯤꯁꯇꯥ ꯄꯨꯝꯅꯃꯛꯅ welcome ꯇꯧꯔꯒ ꯂꯣꯏꯅꯃꯛ ꯂꯩꯈ꯭ꯔꯦ꯫ ꯂꯣꯏꯅ ꯁꯦꯀ꯭ꯌꯨꯔꯤꯇꯤ ꯑꯣꯏꯅ ꯂꯣꯏꯅꯃꯛ ꯂꯩꯈ꯭ꯔꯦ꯫ ꯃꯑꯣꯡ ꯑꯃꯗꯤ ꯑꯔꯥꯞꯄ ꯃꯐꯝ ꯑꯃꯗꯒꯤ ꯃꯟꯇ꯭ꯔꯤ ꯑꯃ ꯂꯥꯛꯄ ꯃꯇꯝꯗ ꯃꯥꯅ ꯂꯥꯛꯀꯗꯧꯔꯤꯕ ꯂꯝꯕꯤꯗꯨꯗ ꯃꯃꯤꯡꯒꯤ ꯌꯨꯅꯤꯐꯣꯔꯝ ꯄꯨꯝꯅꯃꯛꯅ ꯉꯥꯛ ꯁꯦꯟꯕꯗꯣ ꯑꯗꯨꯝ ꯇꯧꯗꯅ ꯑꯗꯨꯒꯤ ꯃꯑꯣꯡ ꯑꯗꯨꯗ ꯃꯨꯍꯝꯃꯗ ꯑꯔꯕꯤ ꯁꯜꯂꯜꯂꯥꯍꯨ ꯑꯂꯩꯍꯤ ꯋꯁꯜꯂꯝ ꯂꯥꯛꯀꯗꯧꯔꯦ ꯍꯥꯏꯗꯨꯅ ꯃꯂꯥꯏ ꯐꯔꯤꯁꯇꯥ ꯀꯌꯥꯅ ꯁꯦꯀ꯭ꯌꯨꯔꯤꯇꯤ ꯑꯣꯏꯔꯒ ꯉꯁꯥꯏꯒꯤ ꯉꯥꯛ ꯁꯦꯜꯂꯒ ꯂꯩꯈ꯭ꯔꯦ꯫ ꯑꯜꯂꯥꯍꯒꯤ ꯑꯄꯥꯝꯕꯅꯤ ꯅꯨꯡꯁꯤꯕ ꯅꯪꯒꯤ ꯊꯋꯥꯏ ꯂꯧꯕꯁꯤ ꯍꯥꯏꯕꯗ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯑꯜꯂꯥꯍꯒꯤ ꯑꯄꯥꯝꯕꯗꯣ ꯃꯨꯍꯝꯃꯗꯀꯤꯁꯨ ꯑꯄꯥꯝꯕꯅꯤ꯫ अल्लाह की राज़ी मोहम्मद ꯀꯤꯁꯨ ꯔꯥꯖꯤꯅꯤ꯫ अब तैयार हो जाओ, अब तैयार करो। ꯑꯩ ꯑꯖꯔꯥꯏꯜ ꯇꯌꯥꯔ ꯑꯣꯏꯔꯣ, ꯑꯩꯒꯤ ꯊꯋꯥꯏ ꯂꯧꯅꯅꯕꯒꯤ ꯍꯥꯏꯕꯗ ꯃꯅꯥꯛꯇ ꯂꯦꯞꯂꯒ ꯂꯩꯔꯤꯕꯤ ꯐꯥꯇꯤꯃꯥ ꯑꯣ ꯈꯣꯡꯅ ꯀꯞꯂꯛꯏ꯫ ꯍꯣꯏ ꯏꯄꯥꯒꯤ ꯏꯕꯨꯡꯉꯣ ꯅꯨꯡꯁꯤꯕ, ꯅꯪꯒꯤ ꯅꯆꯥ ꯐꯥꯇꯤꯃꯥ ꯀꯅꯥꯗ ꯁꯤꯟꯅꯔꯝꯂꯒ ꯆꯠꯀꯅꯤ? ꯀꯅꯥꯗ ꯁꯤꯟꯅꯔꯝꯂꯒ ꯆꯠꯀꯦ ꯈꯜꯂꯤꯕꯅꯣꯅꯦ ꯕꯕꯥ? ꯑꯣ ꯕꯕꯥ, ꯑꯩꯕꯨ ꯀꯅꯥꯗ ꯁꯤꯟꯅꯔꯝꯂꯒ ꯆꯠꯀꯦ ꯈꯜꯂꯤꯕꯅꯣ ꯕꯕꯥ? ꯑꯩ ꯂꯩꯍꯧꯕ ꯉꯝꯃꯣꯏꯅꯦ ꯕꯕꯥ, ꯑꯩ ꯂꯩꯍꯧꯕ ꯉꯝꯃꯣꯏ ꯕꯕꯥ, ꯑꯩ ꯂꯩꯍꯧꯕ ꯉꯝꯃꯣꯏ ꯕꯕꯥ ꯍꯥꯏꯅ ꯇꯦꯡꯊꯥꯔꯛꯂꯦ ꯐꯥꯇꯤꯃꯥ ꯔꯗꯤꯌꯜꯂꯥꯍꯨ ꯇꯥꯂꯥ ꯑꯟꯍꯥ꯫ ꯐꯥꯇꯤꯃꯥꯒꯤ ꯇꯦꯡꯊꯥꯕꯗꯨ ꯇꯥꯕꯗ ꯃꯨꯍꯝꯃꯗ ꯁꯜꯂꯜꯂꯥꯍꯨ ꯑꯂꯩꯍꯤ ꯋꯁꯜꯂꯝ ꯃꯃꯤꯠꯇꯒꯤ ꯃꯄꯤ ꯇꯥꯔꯒ ꯀꯞꯂꯛꯂꯦ꯫ ꯏꯄꯥꯒꯤ ꯏꯕꯦꯝꯃ ꯐꯥꯇꯤꯃꯥ, ꯅꯪ ꯀꯞꯀꯅꯨꯅꯦ ꯐꯥꯇꯤꯃꯥ, ꯅꯪ ꯀꯞꯀꯅꯨ ꯐꯥꯇꯤꯃꯥ꯫ ꯏꯄꯥꯒ ꯅꯪꯒ ꯀꯥꯏꯅꯔꯝꯗꯥꯏ ꯃꯇꯝꯁꯤꯗ ꯅꯪꯅ ꯀꯞꯄ ꯇꯥꯔꯕꯗꯤ ꯏꯄꯥ ꯀꯔꯝꯅ ꯑꯜꯂꯥꯍꯒꯤ ꯃꯅꯥꯛꯇ ꯆꯠꯄ ꯉꯝꯒꯅꯤ? ꯀꯔꯝꯅ ꯍꯟꯕ ꯉꯝꯒꯅꯤ? ꯀꯞꯀꯅꯨ ꯏꯄꯥꯒꯤ ꯏꯕꯦꯝꯃ ꯐꯥꯇꯤꯃꯥ, ꯀꯞꯀꯅꯨ ꯍꯥꯏꯕꯗ, ꯑꯣ ꯕꯕꯥ ꯉꯝꯃꯣꯏ, ꯑꯣ ꯕꯕꯥ ꯉꯝꯃꯣꯏ, ꯕꯕꯥꯕꯨ ꯊꯥꯗꯣꯛꯄ ꯉꯝꯃꯣꯏ, ꯕꯕꯥꯕꯨ ꯊꯥꯗꯣꯛꯄ ꯉꯝꯃꯣꯏ, ꯕꯕꯥ ꯅꯇꯣꯝꯇ ꯆꯠꯈꯤꯅꯨ, ꯑꯩꯕꯨꯁꯨ ꯄꯨꯕꯤꯌꯨꯅꯦ ꯕꯕꯥ, ꯑꯩ ꯂꯩꯍꯧꯕ ꯉꯝꯃꯣꯏꯅ ꯅꯣꯡ ꯆꯨꯕꯒꯨꯝ ꯃꯨꯍꯝꯃꯗꯀꯤ ꯃꯊꯛꯇ ꯋꯥꯐꯝꯁꯤ ꯍꯥꯏꯔꯛꯄ ꯃꯇꯝꯗ, ꯂꯥꯎ ꯂꯥꯎ, ꯏꯄꯥꯒꯤ ꯏꯕꯦꯝꯃ ꯐꯥꯇꯤꯃꯥ, ꯑꯩꯒꯤ